ꯃꯌꯥꯝꯕꯨ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯒꯤ ꯋꯥꯔꯤ ꯑꯁꯤꯒꯤ ꯃꯃꯤꯡꯅ ꯃꯤꯑꯣꯏꯕ ꯃꯔꯛꯇ ꯁꯛꯍꯦꯟꯕꯤ ꯍꯤꯡꯆꯥꯕꯤ꯫ ꯋꯥꯔꯤ ꯑꯁꯤꯕꯨ ꯏꯕꯤꯔꯛꯄ ꯆꯦꯡ ꯃꯩꯇꯩ꯫ ꯊꯥꯏꯅ ꯃꯇꯝ ꯑꯃꯒꯤ ꯋꯥꯔꯤꯅꯤ꯫ ꯅꯣꯡꯃ ꯅꯍꯥ ꯑꯍꯨꯝ ꯌꯥꯆꯪꯕ ꯃꯝꯂꯤ ꯃꯝꯂꯤꯕ ꯃꯇꯝꯗ ꯃꯤꯑꯣꯏ ꯄꯨꯝꯕꯇ ꯅꯠꯇꯅ ꯁꯥ ꯎꯆꯦꯛ ꯐꯥꯎꯕ ꯌꯨꯝ ꯌꯨꯝꯗ ꯆꯪꯅꯔꯕ ꯃꯇꯝ ꯑꯗꯨꯗ ꯂꯝ ꯍꯦꯟꯕ ꯅꯍꯥ ꯑꯍꯨꯝ ꯂꯝꯄꯥꯛ ꯃꯆꯤ ꯑꯃꯗ ꯐꯝꯗꯨꯅ ꯋꯥꯆꯣꯏ ꯉꯥꯡꯅꯔꯤꯉꯩ ꯃꯇꯝꯅꯤ꯫ ꯀꯩꯒꯤꯅꯣ ꯈꯪꯗꯦ, ꯌꯨꯝꯗ ꯁꯨꯡꯂꯩ ꯂꯩꯅꯤꯡꯗ꯭ꯔꯤꯁꯦ꯫ ꯁꯨꯃꯥꯏꯅ ꯀꯣꯏꯆꯠ ꯆꯠꯂꯒ ꯃꯆꯤ ꯑꯃꯗ ꯐꯝꯂꯒ ꯋꯥꯊꯤ ꯉꯥꯡꯕꯁꯤꯅ ꯍꯦꯟꯅ ꯅꯨꯡꯉꯥꯏ ꯍꯥꯏꯕ꯫ ꯁꯤꯅ ꯅꯨꯡꯉꯥꯏꯕꯒꯨꯝ ꯇꯧꯔꯤ ꯑꯩꯗꯤ꯫ ꯑꯗꯨꯗꯤ ꯑꯩꯈꯣꯏ ꯑꯍꯨꯝꯒꯤ ꯋꯥꯈꯜꯁꯦ ꯆꯞꯄꯨ ꯃꯥꯟꯅꯔꯤꯅꯦ꯫ ꯃꯥꯟꯅꯕꯗꯨꯅꯕꯨ ꯑꯩꯈꯣꯏ ꯑꯍꯨꯝ ꯄꯨꯜꯂꯤꯁꯤꯅꯤ ꯀꯩꯅꯣ꯫ ꯅꯍꯥ ꯑꯃꯗꯨꯅ, "ꯏꯕꯣꯕꯤꯗꯤ ꯇꯤꯟꯅꯕ ꯌꯥꯝ ꯅꯨꯡꯉꯥꯏꯇꯦꯗ꯫ ꯌꯨꯝꯗ ꯑꯗꯨꯝ ꯂꯩ꯫ ꯑꯉꯥꯡ ꯃꯆꯥꯒꯤ ꯃꯑꯣꯡꯅꯦ꯫ ꯉꯥꯏꯍꯥꯛ ꯊꯣꯛꯂꯛꯑꯃꯁꯨ ꯃꯄꯥꯅ ꯀꯧꯔꯛꯑꯒ ꯑꯗꯨꯝ ꯆꯪꯁꯤꯟꯈꯤ꯫" ꯃꯔꯨꯞꯇꯤ ꯏꯕꯣꯕꯤꯒꯤ ꯃꯇꯧ ꯇꯝꯕꯕꯨ ꯌꯥꯝ ꯃꯥꯜꯂꯤꯅꯦ ꯍꯥ? ꯃꯥꯟꯕꯅꯦ ꯑꯩꯁꯨ ꯃꯤꯇꯧ ꯇꯝꯕꯗꯤ, ꯊꯕꯛꯇꯤ ꯁꯨꯅꯤꯡꯗ꯭ꯔꯕꯅꯤꯅ꯫ ꯃꯤꯒꯤ ꯃꯇꯧ ꯇꯝꯕꯗꯤ ꯐꯖꯅ ꯍꯩ꯫ ꯍꯣꯏ, ꯍꯣꯏ꯫ ꯁꯨꯃꯥꯏꯅ ꯋꯥꯊꯤ ꯉꯥꯡꯂꯒ ꯍꯣꯔꯦꯟ ꯆꯥꯛ ꯂꯣꯏꯔꯝꯃꯅꯤ ꯀꯥꯟꯗꯨꯗ ꯆꯪꯂꯒ ꯆꯥꯕꯒꯤ ꯈꯨꯍꯥꯎꯗꯨꯗꯤꯕ ꯂꯣꯏꯔꯦ꯫ ꯃꯣꯏꯅ ꯁꯥꯟꯅꯔꯤꯕ ꯋꯥꯔꯤꯗꯣ ꯀꯅꯥꯅꯣ ꯀꯔꯤꯅꯣ ꯈꯪꯗꯕ ꯃꯤ ꯃꯥꯟꯕ ꯈꯔꯅ ꯂꯥꯞꯅ ꯂꯦꯞꯇꯨꯅ ꯇꯥꯔꯤ꯫ ꯑꯗꯣ, ꯃꯩ ꯍꯧꯁꯤꯔꯥ? ꯃꯤꯒꯤ ꯁꯝꯕꯜ ꯁꯠꯂꯨꯒꯦ꯫ ꯍꯣꯏꯅꯦ꯫ ꯑꯗꯨ ꯎꯒꯗ꯭ꯔꯣ? ꯃꯝꯃꯦ ꯐꯖꯅ꯫ ꯎꯅꯤꯍꯦ, ꯑꯩ ꯈꯨꯠꯁꯦ ꯃꯩ ꯄꯥꯟꯕꯅꯦ꯫ ꯅꯪꯒꯤ ꯁꯝꯕꯜ ꯁꯠꯄꯗ ꯃꯤꯒꯤ ꯌꯦꯟꯁꯨ ꯌꯥꯎꯔꯛꯄꯤꯗꯣ ꯑꯃꯨꯛ ꯇꯧꯅꯤꯀꯣ꯫ ꯑꯗꯨꯃꯥꯏꯅꯒ ꯇꯧꯔꯗꯤ ꯑꯩꯈꯣꯏꯗꯤ ꯂꯧꯔꯒ ꯑꯗꯨꯝ ꯆꯥꯕꯤꯅꯤ ꯍꯥꯏꯔꯤꯌꯦ꯫ ꯑꯩꯒꯤ ꯈꯨꯍꯩꯁꯤꯒ꯫ ꯑꯗꯣ, ꯂꯩꯔꯝꯃꯣ, ꯑꯩ ꯁꯝꯕꯜ ꯁꯠꯂꯛꯀꯦ꯫ ꯅꯣꯏ ꯃꯩ ꯍꯧꯅꯕ ꯁꯦꯝ ꯁꯥꯔꯝꯃꯨꯀꯣ꯫ ꯅꯍꯥ ꯑꯃꯗꯣ ꯑꯃꯝꯕ ꯑꯗꯨꯗ ꯁꯝꯕꯜ ꯊꯤꯕ ꯆꯠꯈ꯭ꯔꯦ꯫ ꯃꯣꯏ ꯑꯅꯤꯗꯤ ꯐꯝꯍꯧꯔꯤ꯫ ꯅꯍꯥ ꯑꯃꯗꯨꯅ ꯃꯤꯒꯤ ꯏꯪꯈꯣꯜ ꯁꯝꯕꯜ ꯁꯨꯝ ꯃꯥꯔꯤꯉꯩꯗ ꯃꯥꯒꯤ ꯃꯅꯤꯡꯗ ꯑꯃꯨꯕ ꯃꯤ ꯑꯃ ꯂꯦꯞꯄꯒꯨꯝ ꯇꯧꯏ꯫ ꯅꯍꯥꯗꯨ ꯁ꯭ꯋꯥꯏ ꯂꯥꯎꯏ꯫ ꯃꯥꯒꯤ ꯃꯅꯤꯡꯗ ꯃꯤ ꯑꯃꯗꯤ ꯂꯩ ꯍꯥꯏꯕ ꯁꯥꯍꯨꯝꯒꯨꯝꯅ ꯐꯪꯂꯦ꯫ ꯅꯍꯥꯗꯨ ꯐꯠ ꯂꯩꯊꯣꯔꯛꯄꯗ ꯃꯨꯔꯒ ꯃꯁꯛꯇꯤ ꯎꯗꯕ ꯂꯦꯞꯄꯒ ꯂꯩꯔꯝꯕ ꯑꯗꯨ ꯎꯕꯗ, "ꯍꯣꯏ, ꯈꯪꯉꯤꯍꯦ꯫ ꯑꯩꯗꯤ ꯃꯄꯨ ꯑꯣꯏꯔꯕꯣꯏ ꯈꯜꯂꯨꯔꯦ꯫ ꯅꯪꯁꯨꯕ, ꯃꯔꯨꯞ ꯑꯃꯗꯣ ꯃꯊꯟꯇ ꯊꯅꯝꯃꯤꯔꯣ?" ꯅꯨꯄꯤꯒꯤ ꯈꯣꯟꯖꯦꯜꯗ ꯍꯤꯡꯆꯥꯕꯤ ꯑꯗꯨꯅ, ꯃꯣꯏꯗꯤ ꯐꯝꯍꯧꯔꯤꯌꯦ꯫ "ꯑꯦ, ꯀꯅꯥꯅꯣ ꯅꯪꯗꯤ ꯑꯃꯝꯕꯁꯤꯗ?" "ꯑꯩ ꯈꯪꯗ꯭ꯔꯣ?" "ꯈꯪꯉꯤꯅꯦ, ꯅꯪꯒꯤ ꯅꯈꯣꯟꯕꯨ ꯈꯪꯗꯦꯕ꯭ꯔꯣ? ꯅꯪ ꯕꯦꯕꯦꯝ ꯅꯠꯇ꯭ꯔꯣ? ꯑꯩ ꯈꯪꯉꯦꯕ꯫ ꯑꯗꯣ ꯀꯩꯒꯤꯅꯣ ꯅꯨꯡꯗꯥꯡꯁꯤꯗ ꯑꯩꯒꯤ ꯅꯥꯛꯇ ꯂꯥꯛꯏꯁꯤꯅ? ꯃꯔꯨꯞꯅ ꯈꯪꯈ꯭ꯔꯗꯤ ꯑꯩꯉꯣꯟꯗ ꯐꯖꯅ ꯁꯥꯎꯈ꯭ꯔꯅꯤ꯫ ꯃꯥꯅ ꯅꯪ ꯄꯥꯝꯖꯔꯒ ꯅꯪꯅ ꯑꯩ ꯑꯃꯨꯛ..." "ꯑꯩ ꯕꯦꯝꯕꯦꯝ ꯅꯠꯇꯤꯌꯦ, ꯍꯤꯡꯆꯥꯕꯤꯅꯤ ꯑꯩꯗꯤ꯫" "ꯃꯁꯛꯁꯤꯒ ꯋꯥꯊꯤꯗꯤ꯫" "ꯋꯥꯊꯤ ꯅꯠꯇꯦ, ꯍꯤꯡꯆꯥꯕꯤꯅꯤ ꯑꯩ꯫ ꯅꯃꯥ ꯅꯄꯥꯅ ꯍꯥꯏꯕ ꯏꯟꯗꯕ, ꯁꯟꯙ꯭ꯌꯥ ꯌꯥꯆꯪꯕꯒ ꯌꯨꯝ ꯍꯟꯖꯤꯟꯅꯤ ꯈꯪꯗꯕ ꯅꯣꯏꯁꯦ ꯑꯩꯒꯤꯗꯤ ꯑꯍꯥꯎꯕꯤꯅꯤ, ꯑꯍꯥꯎꯕꯤ꯫" "ꯍꯥ?" ꯍꯤꯡꯆꯥꯕꯤ ꯑꯗꯨꯅ ꯃꯆꯤꯟꯗ ꯇꯥꯞ ꯂꯥꯎꯅ ꯃꯦꯜꯂꯤ, ꯑꯗꯨꯒ ꯃꯉꯛꯇꯨ ꯄ꯭ꯔꯣꯛ ꯂꯥꯎꯅ ꯂꯩꯈꯥꯏ꯫ ꯅꯍꯥꯗꯨ ꯈꯨꯗꯛꯇ ꯊꯋꯥꯏ ꯊꯥꯈꯤ꯫ ꯍꯤꯡꯆꯥꯕꯤꯗꯨꯅ ꯑꯃꯨꯛ ꯃꯈꯨꯠꯇꯨ ꯄꯣꯛ ꯂꯥꯎꯅ ꯊꯦꯛꯂꯒ ꯆꯥꯕ ꯍꯧꯏ꯫ ꯃꯣꯏ ꯑꯅꯤꯅ, "ꯑꯦ, ꯃꯈꯣꯜꯁꯤꯗꯤ ꯁꯤꯐꯧ ꯇꯥꯏꯍꯦ꯫ ꯃꯥꯏꯁꯦ ꯁꯣꯏꯗꯅ ꯃꯄꯨ ꯇꯥꯈꯤꯗꯣꯏꯅꯤꯀꯣ꯫ ꯁꯝꯕꯜ ꯁꯠꯄ꯭ꯔꯕꯣ? ꯈꯨꯜ ꯀꯥꯟꯅꯅꯤꯀꯣ ꯑꯃꯨꯛ꯫ ꯑꯦ, ꯑꯃꯨꯛꯀꯁꯨ ꯊꯨꯗꯦꯛꯈ꯭ꯔꯦ꯫ ꯑꯁꯤꯕꯨ ꯉꯥꯎꯕ꯭ꯔꯣ? ꯁꯣꯏꯗꯅ ꯃꯄꯨ ꯇꯥꯈ꯭ꯔꯅꯤ ꯍꯥꯏꯕ꯫" ꯍꯤꯡꯆꯥꯕꯤ ꯑꯗꯨꯅ ꯊꯨꯗꯦꯛ ꯊꯨꯗꯦꯛꯇꯨꯅ ꯅꯍꯥ ꯑꯗꯨ ꯆꯥꯕꯒꯤ ꯃꯈꯣꯜ ꯑꯗꯨꯅ ꯏꯪꯈꯣꯜ ꯃꯄꯨ ꯑꯗꯨ ꯊꯣꯔꯛꯂꯦ꯫ "ꯍꯥꯏ, ꯀꯅꯥꯅꯣꯅꯦꯍꯦ ꯃꯤꯒꯤ ꯁꯝꯕꯜ ꯊꯨꯗꯦꯛꯏꯗꯨꯕꯣ? ꯅꯨꯡꯁꯤꯅ ꯊꯣꯝꯍꯧꯔꯣ ꯍꯥ? ꯃꯃꯥ ꯃꯄꯥꯅ ꯋꯥꯔꯛꯇꯕ ꯃꯆꯥꯁꯤꯡꯁꯤꯗꯤ꯫ ꯃꯁꯤꯒꯤ ꯍꯨꯏ ꯑꯁꯤꯅꯅꯦ, ꯍꯨꯔꯥꯟꯕ ꯆꯪꯂꯛꯂꯒ ꯈꯣꯡꯒꯗ꯭ꯔꯥ ꯍꯥꯏꯔꯒ ꯃꯃꯩ ꯑꯁꯤ ꯂꯣꯠꯁꯤꯜꯂꯒ ꯀꯥꯆꯤꯜ ꯑꯁꯤ ꯇꯥꯁꯤꯜꯂꯒ ꯂꯩꯌꯦꯕ꯫ ꯑꯣꯏꯔꯣꯏꯗꯕ ꯍꯨꯏꯅꯤ꯫ ꯈꯔꯒ ꯆꯥꯅꯤꯡꯉꯒ ꯂꯩꯕꯒ ꯍꯌꯦꯡ ꯆꯥꯊꯣꯛꯀꯦ ꯅꯪ꯫" ꯃꯣꯏ ꯑꯅꯤ ꯑꯗꯨꯅ, "ꯆꯦꯜꯂꯁꯤ ꯂꯥꯛꯑꯣꯍꯦ, ꯃꯄꯨ ꯊꯣꯔꯛꯑꯦ꯫" "ꯑꯄꯪꯁꯤꯡꯁꯤꯗꯤ꯫ ꯁꯤ ꯇꯥꯍꯟꯕ ꯌꯥꯗꯦ꯫ ꯏꯁꯦ ꯑꯩ ꯂꯦꯛꯊꯣꯛꯀꯦ꯫ ꯑꯗꯣ ꯏꯊꯟꯇ ꯊꯥꯏꯕꯪ ꯃꯔꯛꯁꯤꯗ ꯂꯩꯍꯧꯕꯁꯦ ꯌꯥꯝꯅꯗꯤ ꯀꯤ꯫ ꯑꯩꯁꯦ ꯍꯤꯡꯆꯥꯕꯤꯅꯤ ꯍꯦꯛ ꯈꯪꯈꯤꯕꯗ ꯐꯗꯤ ꯁꯥꯗꯣꯏꯅꯤ, ꯇꯥꯏꯕꯪ ꯃꯤ ꯃꯌꯥꯝꯁꯤꯅ ꯍꯥꯠꯄꯗ꯫" ꯍꯤꯡꯆꯥꯕꯤ ꯑꯗꯣ ꯃꯤꯗꯣ ꯆꯥꯕ ꯂꯣꯏꯗꯨꯅ ꯃꯥꯒ ꯄꯥꯏꯃꯤꯟꯅꯔꯛꯄ ꯃꯇꯥ ꯍꯤꯡꯆꯥꯕꯤꯁꯤꯡ ꯑꯗꯨ ꯉꯥꯏꯗꯨꯅ ꯍꯤꯡꯆꯥꯕꯤ ꯑꯗꯨ ꯆꯥꯎꯔꯕ ꯎꯖꯥꯎ ꯑꯃꯗ ꯇꯣꯡꯗꯨꯅ ꯀꯞꯆꯩ꯫ ꯍꯤꯡꯆꯥꯕꯤ ꯑꯗꯨꯅ ꯀꯞꯄ ꯃꯈꯣꯜ ꯑꯁꯤ ꯑꯅꯛꯄꯗ ꯂꯩꯕ ꯈꯨꯜ ꯈꯔꯗꯗꯤ ꯌꯥꯝꯅ ꯐꯖꯅ ꯇꯥꯔꯝꯃꯤ꯫ ꯍꯤꯡꯆꯥꯕꯤꯅ ꯀꯞꯄꯒꯤ ꯈꯣꯟꯖꯦꯜꯗꯨ ꯇꯥꯕꯗ ꯃꯤꯑꯣꯏꯕꯁꯤꯡ ꯑꯗꯨ ꯌꯥꯝꯅ ꯑꯀꯤꯕ ꯑꯣꯏꯔꯝꯃꯤ꯫ "ꯅꯣꯏ ꯂꯥꯛꯑꯔꯣꯏꯗ꯭ꯔꯣ, ꯍꯤꯡꯆꯥꯕꯤ ꯁꯥ? ꯂꯝꯕꯤ ꯈꯪꯗꯦ ꯍꯥꯏꯕ ꯑꯩꯕꯨ ꯇꯝꯊꯤꯕ ꯃꯤꯑꯣꯏ ꯃꯔꯛꯁꯤꯗ ꯊꯝꯕꯤꯔꯝꯃꯒ ꯀꯩꯒꯤ ꯆꯠꯈ꯭ꯔꯤꯅꯣ, ꯍꯤꯡꯆꯥꯕꯤ ꯁꯥ?" "ꯏꯃꯥ, ꯀꯅꯥꯅꯣ ꯀꯞꯄꯤꯁꯤꯕꯣ? ꯌꯥꯝ ꯀꯤꯌꯦ ꯏꯃꯥ꯫ ꯍꯤꯡꯆꯥꯕꯤꯅꯤ ꯍꯥꯏꯌꯦ ꯀꯞꯄꯗ꯫" "ꯀꯞꯄꯤꯁꯦ ꯑꯉꯥꯡ ꯂꯝꯍꯦꯟꯕ, ꯃꯃꯥꯒ ꯃꯄꯥꯒꯅ ꯍꯥꯏꯕ ꯏꯟꯗꯕꯗꯣ ꯍꯤꯡꯆꯥꯕꯤꯗ ꯄꯤꯖꯅꯤꯌꯦ, ꯑꯗꯨꯒꯤ ꯀꯞꯄꯤꯕ꯫" "ꯀꯤ ꯏꯃꯥ꯫" "ꯑꯗꯨꯗꯤ ꯅꯪ ꯑꯩꯅ ꯍꯥꯏꯕ ꯌꯥꯒꯗ꯭ꯔꯥ, ꯂꯝꯍꯦꯟꯒꯗ꯭ꯔꯥ?" "ꯍꯦꯜꯂꯣꯏꯌꯦ, ꯏꯃꯥꯅ ꯍꯥꯏꯕ ꯂꯣꯏꯅ ꯌꯥꯅꯤ꯫ ꯍꯤꯡꯆꯥꯕꯤꯗ ꯄꯤꯖꯒꯅꯨꯀꯣ ꯏꯃꯥ꯫" "ꯄꯤꯖꯔꯣꯏꯌꯦ, ꯏꯆꯥ ꯅꯨꯡꯁꯤꯕꯤꯅꯤ ꯏꯃꯥꯒꯤ꯫" "ꯍꯤꯡꯆꯥꯕꯤ ꯑꯁꯤ ꯀꯥꯟꯅꯩꯅꯦꯍꯦ꯫ ꯑꯗꯣ ꯍꯥꯏꯒꯨꯝꯗꯅ ꯀꯅꯥꯅꯣ ꯁꯤꯕꯣ? ꯇꯥꯅꯤꯡꯗꯕꯅꯁꯨ ꯂꯣꯏꯔꯦ꯫ ꯈꯣꯟꯖꯦꯜꯅꯤꯅ ꯏꯌꯥꯛ ꯍꯦꯛ ꯌꯥꯛꯑꯗꯅ꯫" ꯑꯁꯨꯝꯅ ꯅꯨꯃꯤꯗꯥꯡ ꯑꯗꯨꯃ ꯍꯧꯈ꯭ꯔꯦ꯫ ꯍꯤꯡꯆꯥꯕꯤꯗꯨ ꯅꯣꯡ ꯈꯔ ꯈꯔ ꯉꯥꯜꯂꯛꯄꯒ ꯃꯐꯝ ꯑꯃꯗ ꯑꯃꯨꯛ ꯄꯥꯏꯈ꯭ꯔꯦ꯫ ꯑꯗꯨꯒ ꯆꯤꯡꯌꯥ ꯑꯃꯒꯤ ꯎꯖꯥꯎ ꯑꯃꯗ ꯑꯃꯨꯛ ꯇꯣꯡꯗꯨꯅ ꯂꯩꯈ꯭ꯔꯦ, ꯃꯊ꯭ꯋꯥꯏ ꯌꯥꯝꯅ ꯅꯨꯡꯉꯥꯏꯇꯅ꯫ "ꯀꯔꯥꯏꯗꯅꯣ, ꯀꯔꯣꯝꯗꯅꯣ ꯑꯩꯅ ꯑꯩꯒꯤ ꯂꯩꯕꯥꯛꯇ ꯄꯥꯏꯔꯒ ꯍꯟꯗꯣꯏꯁꯤꯕꯣ? ꯁꯤꯗꯗꯤ ꯏꯃꯥꯟꯗ ꯃꯥꯟꯅꯩ, ꯆꯤꯡꯒꯤ ꯆꯤꯡ ꯉꯥꯛꯇ꯫ ꯑꯩꯅꯗꯤ ꯍꯥꯏꯖꯕꯅꯦ, ꯅꯨꯃꯤꯗꯥꯡꯗ ꯄꯥꯏꯒꯨꯝꯁꯤ, ꯆꯠꯀꯨꯝꯁꯦꯅ꯫ ꯑꯦ, ꯀꯅꯥ ꯀꯅꯥꯅꯣ ꯑꯥꯗ ꯂꯥꯛꯏꯁꯦ? ꯑꯁꯤꯗꯤ ꯃꯤꯅꯤꯅꯦ꯫ ꯆꯥꯛꯁꯨ ꯂꯥꯝꯕꯅ ꯌꯥꯗ꯭ꯔꯦ꯫ ꯃꯤ ꯑꯃ ꯍꯥꯟꯅ ꯆꯥꯔꯒꯦ꯫ ꯒ꯭ꯌꯥꯟ ꯇꯥꯅ ꯑꯃꯨꯛꯇꯪ ꯀꯞꯄꯒꯦ ꯑꯗꯨꯒ꯫" ꯃꯤꯑꯣꯏ ꯃꯉꯥ ꯆꯤꯡꯗ ꯁꯤꯡ ꯌꯥꯟꯕ ꯂꯥꯛꯂꯝꯃꯤ꯫ ꯍꯤꯡꯆꯥꯕꯤ ꯑꯗꯨ ꯂꯨꯝꯗꯨꯅ ꯂꯩꯈ꯭ꯔꯦ꯫ "ꯈꯔ ꯅꯣꯏꯕ ꯑꯃ ꯌꯥꯎꯔꯤꯁꯦ, ꯑꯁꯤ ꯑꯣꯏꯅ ꯆꯥꯔꯒꯦ꯫ ꯏ ꯌꯥꯝꯅ ꯌꯥꯎꯔꯝꯒꯗꯕ ꯃꯥꯜꯂꯤ, ꯃꯇꯣꯡꯁꯨ ꯊꯣꯠꯄ꯫ ꯏ, ꯑꯃꯁꯤꯗꯤ ꯍꯥꯎꯔꯣꯏ, ꯃꯌꯥ ꯌꯥꯝꯅ ꯃꯣꯠꯂꯤ꯫ ꯑꯍꯨꯝꯁꯤꯃꯗꯤ ꯍꯥꯎꯅꯤꯕꯣ꯫ ꯍꯥꯠꯄꯗꯤ ꯈꯔ ꯋꯥꯔꯅꯤ, ꯃꯁꯥ ꯃꯎ ꯌꯥꯝꯅ ꯐꯩ꯫" ꯅꯨꯄꯥ ꯃꯉꯥ ꯑꯗꯨꯅ, "ꯌꯨꯝꯗ ꯑꯩ ꯅꯨꯄꯤꯒꯤ ꯃꯁꯛ ꯌꯦꯡꯗꯣꯏ ꯁꯔꯨꯛꯅꯦ, ꯑꯩ ꯉꯟꯅ ꯊꯥꯡꯁꯦ ꯄꯥꯏꯔꯒ ꯊꯣꯛꯆꯔꯕꯅꯤ꯫" "ꯀꯩꯅꯣ ꯍꯥꯏꯁꯤꯕꯣ? ꯃꯤꯗꯤ ꯃꯥꯏ ꯅꯨꯄꯤꯗ ꯌꯦꯡꯂꯒ ꯂꯩꯖꯒꯦ, ꯆꯔꯥ ꯍꯦꯜꯂꯕꯁꯨ ꯍꯥꯏꯅꯔꯤꯕꯅꯤ꯫ ꯃꯔꯨꯞꯀꯤꯗꯤ ꯌꯦꯡꯅꯤꯡꯗꯦꯅ ꯍꯥꯏꯔꯤꯁꯤꯕꯣ?" ꯃꯔꯨꯞ, ꯅꯨꯄꯤ ꯅꯨꯄꯤꯗ ꯂꯩꯔꯦ ꯑꯗꯨꯅꯤ꯫ ꯑꯩ ꯅꯨꯄꯤꯒꯤ ꯃꯁꯛꯇꯣ ꯃꯔꯨꯞ ꯍꯣꯏꯁꯨ ꯈꯪꯉꯤꯗꯨꯅꯤ꯫ ꯀꯞꯄꯤꯔ ꯅꯣꯛꯏꯔ ꯍꯥꯏꯕ ꯁꯨꯡꯈꯪ ꯈꯪꯗꯕ ꯖꯥꯠꯅꯤ꯫ ꯈꯨꯊꯤ ꯆꯥꯗꯦ ꯍꯥꯏꯁꯤꯅꯤ꯫ ꯊꯤꯔꯗꯤ ꯀꯩꯒꯤ ꯂꯧꯔꯤꯅꯣ? ꯐꯖꯕ ꯂꯧ ꯌꯥꯗ꯭ꯔꯣ? ꯃꯔꯨꯞ, ꯑꯩꯅ ꯀꯣꯏꯖꯕꯗꯤ ꯃꯥꯒꯤ ꯃꯃꯥꯟꯅꯕꯤ ꯃꯁꯛ ꯌꯥꯝꯅ ꯐꯖꯕꯤꯗꯨꯅꯤ꯫ ꯃꯥꯗꯤ ꯄꯥꯎ ꯄꯨꯊꯣꯛ ꯄꯨꯁꯤꯟ ꯇꯧꯍꯟꯕ ꯈꯛꯇꯅꯤ꯫ ꯑꯗꯨꯒ ꯀꯃꯥꯏꯅ ꯇꯧꯔꯤꯕꯅꯣ, ꯆꯦꯟꯕ ꯅꯨꯡꯗꯥꯡ ꯑꯗꯨꯗ ꯑꯣꯟꯅꯅ ꯈꯨꯗꯥꯡ ꯄꯥꯏꯔꯛꯄ ꯃꯥꯜꯂꯤ꯫ ꯑꯦ, ꯅꯣꯡꯉꯥꯜꯂꯒ ꯅꯨꯄꯤ ꯑꯣꯟꯅꯔꯝꯃꯤꯔꯣ? ꯅꯪ ꯍꯤꯗꯥꯛ ꯉꯥꯎꯔꯝꯒꯅꯤꯗ꯫ ꯍꯣꯏꯍꯦ, ꯍꯤꯗꯥꯛꯄꯨꯗꯤ ꯈꯔ ꯉꯥꯎꯋꯦ꯫ ꯑꯗꯨꯒꯤ ꯍꯥꯏꯔꯨꯔꯗꯤ ꯑꯩꯒꯤꯗꯤ ꯂꯥꯏꯕꯛ ꯌꯥꯝ ꯐꯩ꯫ ꯃꯆꯦ ꯀꯣꯏꯔꯒ ꯃꯅꯥꯎꯅꯨꯄꯤ ꯈ꯭ꯋꯥꯏꯗꯒꯤ ꯐꯖꯕꯤꯗꯣ ꯑꯩꯅ ꯆꯦꯜꯂꯛꯄꯅꯤꯅ꯫ ꯍꯣꯏꯅꯦ, ꯃꯔꯨꯞꯀꯤ ꯅꯨꯄꯤꯗꯤ ꯐꯖꯩꯍꯦ꯫ ꯐꯖꯕ ꯑꯗꯨꯅꯅꯦ ꯑꯩꯅ ꯃꯔꯨꯞ ꯍꯣꯏꯗ ꯇꯣꯏꯅ ꯂꯥꯛꯏꯗꯣ꯫ ꯃꯔꯨꯞ ꯍꯧꯕ, ꯑꯩ ꯅꯨꯄꯤ ꯌꯦꯡꯗꯣꯏ ꯁꯔꯨꯛ ꯃꯔꯨꯞꯀꯤ ꯅꯨꯄꯤ ꯑꯣꯏꯅ ꯌꯦꯡꯖꯒꯦꯅꯦ꯫ ꯑꯦ, ꯅꯨꯄꯥ ꯑꯃꯗꯨꯅ, ꯀꯩꯕ ꯅꯪ ꯍꯧꯖꯤꯛꯀꯤꯗꯣ? ꯁꯤꯡꯖꯪꯁꯤꯅ ꯌꯥꯟꯁꯤꯜꯂꯛꯎꯔ ꯅꯪ? ꯑꯦ, ꯉꯥꯏꯈꯣ ꯑꯃꯨꯛꯇ꯫ ꯀꯩꯗꯧꯔꯒꯦ? ꯅꯪꯁꯨ ꯃꯆꯦꯒ ꯀꯣꯏꯅꯔꯒ ꯃꯅꯥꯎꯅꯨꯄꯤ ꯄꯨꯔꯒ ꯂꯥꯛꯄ ꯌꯥꯔꯒ, ꯑꯩꯅ ꯅꯪꯒ ꯇꯤꯟꯅꯔꯒ ꯅꯪꯒꯤ ꯅꯨꯄꯤ ꯀꯩꯒꯤ ꯌꯦꯡꯕꯗ ꯀꯩ ꯀꯥꯏꯒꯦ? ꯑꯩ ꯂꯧꯒꯦꯗꯤ ꯍꯥꯏꯗꯦꯗꯅ꯫ ꯅꯕꯨꯛ ꯈꯨꯐꯠꯇ ꯑꯃꯅꯤ꯫ ꯇꯤꯟꯅꯕ ꯌꯥꯕ ꯃꯤ ꯅꯠꯇꯦ ꯅꯪ꯫ ꯃꯁꯤ, ꯃꯁꯤ, ꯁꯤꯡꯒ ꯑꯝꯇ ꯌꯥꯜꯂꯣ꯫ ꯃꯥ ꯍꯥꯟꯅ ꯐꯨꯔꯝꯂꯒ ꯌꯨꯝꯗ ꯍꯟꯈ꯭ꯔꯒꯦ ꯑꯩ꯫ ꯏ ꯌꯥꯝ ꯀꯥꯔꯦꯗ꯫ ꯑꯩ ꯆꯠꯂꯦ꯫ ꯑꯩ ꯇꯣꯈꯥꯏꯅ ꯁꯤꯡ ꯌꯥꯟꯖꯒꯦ꯫ ꯅꯪ ꯇꯤꯟꯅꯕ ꯌꯥꯕ ꯃꯤ ꯅꯠꯇꯦ꯫ ꯑꯩꯒꯤ ꯅꯨꯄꯤꯗꯣ ꯅꯪꯅ ꯅꯨꯃꯤꯠ ꯆꯨꯞꯄ ꯑꯃ ꯌꯦꯡꯂꯕꯁꯨ ꯑꯩꯅ ꯀꯩꯝꯇ ꯍꯥꯏꯒꯗꯕ ꯅꯠꯇꯦ꯫ ꯅꯪꯗꯧꯅ ꯑꯩ ꯄꯨꯛꯆꯦꯜ ꯄꯤꯛꯇꯦꯀꯣ꯫ ꯅꯪ ꯅꯨꯄꯤꯗꯣ ꯃꯁꯛ ꯐꯖꯕꯤ ꯃꯔꯨꯞꯀꯤ ꯅꯨꯄꯤꯅꯦꯅ ꯌꯦꯡꯕꯤꯕꯩ ꯋꯥꯅꯤ, ꯈꯪꯉꯦꯗꯅ? ꯃꯣꯏ ꯑꯍꯨꯝꯅ ꯅꯨꯄꯥ ꯑꯃꯗꯨ ꯊꯦꯝꯗꯨꯅ ꯄꯨꯈ꯭ꯔꯦ, ꯑꯗꯨꯒ ꯈꯔ ꯅꯣꯏꯕ ꯅꯨꯄꯥ ꯑꯃꯗꯨꯅ ꯇꯣꯈꯥꯏꯅ ꯆꯠꯈꯤꯔꯝꯃꯤ꯫ ꯍꯤꯡꯆꯥꯕꯤ ꯑꯗꯨꯗꯤ ꯇꯥꯟꯖꯥ ꯌꯥꯝꯅ ꯆꯥꯔꯝꯃꯤ꯫ ꯑꯩꯅ ꯆꯥꯅꯤꯡꯉꯤꯁꯦ ꯑꯅꯣꯏꯕ ꯃꯤꯁꯤꯅ ꯈꯪꯕ ꯃꯥꯜꯂꯤ꯫ ꯇꯣꯈꯥꯏꯅ ꯆꯠꯈ꯭ꯔꯦ꯫ ꯃꯤꯑꯣꯏꯕꯁꯦ ꯃꯕꯨꯛꯇꯤ ꯐꯗꯤ ꯐꯕꯖꯥꯠꯅꯤ꯫ ꯁꯤꯡꯒ ꯌꯥꯜꯂꯣꯏꯗ, ꯐꯝꯃꯒ ꯂꯩꯒꯦ꯫ ꯊꯕꯛꯁꯨ ꯋꯥꯈꯩ ꯁꯨꯅꯤ꯫ ꯌꯨꯝꯗ ꯍꯜꯂꯨꯔꯒꯅ ꯑꯩꯒꯤ ꯑꯊꯤꯕꯤ ꯅꯨꯄꯤꯗꯨꯒꯤ ꯃꯁꯛꯅꯤ꯫ ꯃꯥꯅ ꯊꯣꯡꯕ ꯍꯥꯎꯇꯕ ꯏꯟꯖꯥꯡ ꯑꯗꯣ ꯑꯃꯨꯛ ꯆꯥꯗꯣꯏꯕ꯫ ꯑꯗꯨꯁꯨ ꯃꯉꯣꯟꯗ ꯌꯦꯡꯂꯒ ꯆꯥꯗꯦꯅ ꯁꯥꯎꯗꯣꯔꯤꯕꯅꯤ꯫ ꯅꯣꯡꯃ ꯏ ꯀꯥꯕ ꯅꯨꯃꯤꯠꯇ ꯈꯨꯖꯥꯏꯅ ꯊꯥꯕ ꯁꯣꯏꯗ꯭ꯔꯕꯅꯤ꯫ ꯃꯊꯟꯇ ꯐꯝꯃꯒ ꯀꯅꯥꯒꯅꯣ ꯃꯥꯅ ꯋꯥꯔꯤ ꯁꯥꯟꯅꯔꯤꯁꯤꯕꯣ? ꯖꯥꯠ ꯖꯥꯠꯅꯤꯀꯣ ꯃꯤ ꯍꯥꯏꯕ ꯖꯥꯠꯁꯦ꯫ ꯑꯦ, ꯎꯈ꯭ꯔ ꯃꯥꯜꯂꯦꯅꯦꯍꯦ꯫ ꯆꯦꯟꯈꯤꯕ ꯇꯥꯔꯦ꯫ ꯀꯃꯥꯏ ꯇꯧꯅꯤ? "ꯀꯅꯥꯅꯣꯅꯦ ꯎ ꯃꯊꯛꯁꯤꯗ ꯅꯨꯄꯤ ꯑꯃ ꯀꯥꯔꯤꯁꯤꯕꯣ? ꯃꯁꯛꯀꯥꯁꯨ ꯐꯖꯕ ꯃꯥꯜꯂꯤꯅꯦꯍꯦ꯫ ꯑꯦ, ꯏꯀꯥꯏꯔꯤ ꯃꯥꯜꯂꯤꯅꯦꯍꯦ꯫ ꯃꯆꯤꯟꯒꯁꯨ ꯈꯨꯝꯃꯤ꯫" ꯀꯩꯅꯣ ꯃꯥꯅ ꯑꯁꯨꯛ ꯌꯥꯝꯅ ꯍꯔꯥꯎꯔꯤꯕꯁꯤꯕꯣ? ꯑꯩꯁꯤꯕꯨ ꯍꯤꯡꯆꯥꯕꯤ ꯃꯥꯟꯗ꯭ꯔꯕ ꯖꯥꯠꯂꯣ? "ꯍꯦ, ꯅꯪꯕꯨ ꯀꯅꯥꯅꯣꯅꯦꯍꯦ? ꯅꯨꯄꯤꯅꯕꯨ ꯎ ꯀꯥꯅꯕ꯭ꯔꯣ?" "ꯂꯩꯁꯥꯕꯤꯅꯤꯅꯦꯍꯦ꯫" "ꯇꯥꯕ ꯇꯥꯔꯤꯅꯦ ꯇꯧꯔꯤꯁꯦ꯫" ꯅꯨꯄꯥꯗꯣ ꯎ ꯃꯈꯣꯡ ꯑꯗꯨꯗ ꯆꯪꯁꯤꯜꯂꯤ꯫ ꯃꯐꯤ ꯃꯔꯣꯜꯁꯤꯅ ꯃꯔꯣꯜ ꯑꯃ꯫ "ꯍꯥꯏ, ꯀꯨꯝꯊꯔꯛꯎꯅꯦꯍꯦ꯫ ꯅꯨꯄꯤꯅ ꯎ ꯀꯥꯅꯗꯦꯅꯦꯍꯦ꯫" "ꯅꯨꯄꯤꯅ ꯎ ꯀꯥꯅꯗꯦꯅ ꯑꯩꯁꯨ ꯀꯨꯝꯊꯔꯛꯀꯦ ꯇꯧꯔꯤꯅꯦ꯫ ꯑꯗꯣ ꯉꯝꯗ꯭ꯔꯦ, ꯌꯥꯝ ꯀꯤꯖꯩꯌꯦ꯫" "ꯀꯤꯔꯗꯤ ꯀꯔꯤꯒꯤ ꯀꯥꯔꯤꯅꯣ? ꯃꯥꯏꯁꯤꯕꯨ ꯊꯧꯔꯤ ꯌꯥꯟꯒꯦ ꯇꯧꯔꯤ ꯖꯥꯠꯂꯣ? ꯃꯁꯛ ꯐꯖꯔꯤꯁꯤꯒ꯫ ꯍꯥꯏ, ꯊꯨꯅ ꯀꯨꯝꯊꯔꯛꯎꯅꯦꯍꯦ꯫" ꯍꯤꯡꯆꯥꯕꯤ ꯑꯗꯨ ꯎꯗꯨꯗꯒꯤ ꯆꯣꯡꯊꯔꯛꯂꯦ꯫ ꯅꯨꯄꯥ ꯑꯗꯨ ꯄꯥꯈꯠꯅ ꯆꯦꯟꯁꯤꯜꯂꯛꯏ꯫ "ꯍꯥꯏ, ꯁꯤꯕ ꯇꯥꯔꯦꯅꯦꯍꯦ꯫ ꯀꯩꯝ ꯇꯧꯗ꯭ꯔꯣ? ꯁꯣꯛꯇ꯭ꯔꯣ?" "ꯁꯣꯛꯇꯦꯗ꯫" "ꯃꯁꯛꯇꯤ ꯐꯖꯩꯕꯨ ꯅꯝꯗꯤ ꯅꯝꯊꯤꯍꯦ꯫" "ꯅꯝꯊꯤꯔꯁꯨ ꯏꯔꯨꯖꯔꯒ ꯀꯣꯛꯀꯅꯤ꯫ ꯑꯩꯒꯤ ꯅꯨꯄꯤꯗꯤ ꯏꯔꯨꯖꯔꯁꯨ ꯐꯖꯧ ꯌꯥꯗ꯭ꯔꯦ ꯍꯥꯏꯕꯗꯨꯅꯤ꯫ ꯅꯪꯕꯨ ꯀꯅꯥꯅꯣ? ꯆꯤꯡꯁꯤꯗ ꯀꯅꯥꯒ ꯂꯥꯛꯀꯦ? ꯀꯤꯗ꯭ꯔꯣ ꯅꯪꯕꯣ?" "ꯅꯪꯒꯤ ꯋꯥꯍꯪꯗꯣ ꯄꯨꯛꯅꯤꯡ ꯌꯥꯝ ꯅꯨꯡꯁꯤ꯫ ꯑꯩꯒ ꯂꯥꯛꯃꯤꯟꯅꯕꯁꯤꯡ ꯑꯗꯨꯗꯤ ꯑꯩ ꯍꯨꯟꯗꯣꯛꯑꯝꯃꯒ ꯂꯣꯏꯅ ꯄꯥꯏꯈ꯭ꯔꯦ꯫" "ꯀꯩꯅꯣ ꯂꯣꯏ ꯄꯥꯏꯈ꯭ꯔꯦꯕꯣ? ꯁꯣꯅꯣ ꯐꯣꯅꯣꯒꯤ ꯅꯨꯄꯤꯅꯤ꯫ ꯃꯁꯛꯇꯤ ꯐꯖꯅ ꯐꯖꯩꯕꯣ꯫ ꯃꯌꯥꯁꯦ ꯈꯔ ꯇꯨꯝꯕꯩ ꯋꯥꯅꯤ꯫ ꯈꯨꯀꯞꯁꯤꯗꯤ ꯊꯤꯍꯦ꯫" "ꯃꯇꯝ ꯃꯥꯡꯍꯟꯕ ꯌꯥꯗꯦ꯫ ꯁꯠ ꯁꯠ ꯆꯥꯔꯒ ꯄꯥꯏꯈ꯭ꯔꯒꯦ꯫ ꯑꯩꯒꯤ ꯂꯩꯕꯥꯛꯀꯤ ꯃꯥꯏꯀꯩ ꯊꯤꯗꯕ ꯌꯥꯗꯦ꯫ ꯑꯩ ꯌꯨꯝꯗ ꯍꯟꯗꯕ ꯌꯥꯗꯦ꯫" "ꯀꯩꯅꯣ ꯅꯪꯅ ꯉꯥꯡꯉꯤꯁꯤꯡꯗꯨꯕꯣ? ꯑꯦ, ꯏꯅꯥꯛꯇꯒ ꯆꯪꯁꯤꯜꯂꯛꯏꯅꯦꯍꯦ꯫ ꯑꯦ, ꯈꯨꯠꯀ ꯄꯥꯏꯔꯛꯏꯅꯦꯍꯦ꯫ ꯑꯌꯣ! ꯈꯨꯠ ꯊꯨꯗꯦꯛꯈ꯭ꯔꯦ꯫ ꯅꯪ ꯋꯥ ꯌꯥꯝꯅ ꯉꯥꯡꯉꯤ꯫ ꯍꯥꯎꯏꯍꯦ꯫ ꯏꯁ, ꯏ ꯌꯥꯝ ꯊꯣꯛꯏꯅꯦꯍꯦ꯫ ꯀꯩꯅꯣ ꯑꯩꯒꯤ ꯈꯨꯠꯁꯦ ꯊꯨꯗꯦꯛꯇꯨꯅ ꯑꯩꯒꯤ ꯃꯥꯡꯗ ꯆꯥꯏꯁꯤꯕꯣ? ꯋꯥꯟꯊꯈ꯭ꯔ ꯃꯥꯜꯂꯤꯅꯦ꯫" ꯃꯤꯗꯨ ꯁꯤꯠ ꯅꯥꯟꯅ ꯆꯥꯗꯨꯅ ꯍꯤꯡꯆꯥꯕꯤꯗꯨ ꯑꯃꯨꯛ ꯄꯥꯏꯈ꯭ꯔꯦ꯫ ꯍꯤꯡꯆꯥꯕꯤꯗꯨ ꯅꯨꯃꯤꯠ ꯀꯌꯥꯅꯤ ꯁꯨꯔꯦ ꯃꯌꯨꯝꯗ ꯍꯟꯅꯅꯕ ꯂꯝꯕꯤ ꯐꯪꯗꯅ ꯂꯝꯃꯥꯡꯅꯗꯨꯅ ꯂꯩꯔꯤꯕ꯫ ꯃꯤ ꯀꯌꯥꯁꯨ ꯆꯠꯈ꯭ꯔꯦ꯫ ꯅꯨꯃꯤꯗꯥꯡ ꯈꯨꯗꯤꯡꯒꯤ ꯎ ꯑꯆꯧꯕ ꯑꯋꯥꯡꯕ ꯑꯗꯨꯗ ꯇꯣꯡꯗꯨꯅ ꯀꯞꯄꯁꯨ ꯂꯦꯞꯇꯦ ꯍꯤꯡꯆꯥꯕꯤ ꯑꯗꯨ꯫ ꯑꯗꯨꯒ ꯍꯤꯡꯆꯥꯕꯤ ꯑꯗꯨꯅ ꯆꯥꯕꯒꯤ ꯃꯤ ꯃꯥꯡꯕꯒꯤ ꯄꯥꯎꯁꯨ ꯂꯦꯞꯇꯦ꯫ ꯃꯆꯤ ꯃꯆꯤꯗ ꯃꯤꯒꯤ ꯃꯀꯣꯛ ꯁꯔꯨ ꯇꯥꯔꯝꯕ ꯊꯦꯡꯅꯕ ꯀꯌꯥꯁꯨꯅꯤ꯫ ꯅꯣꯡꯃꯗꯤ ꯈꯨꯜ ꯑꯗꯨꯗ ꯑꯍꯜ ꯑꯃꯅ ꯃꯥꯒꯤ ꯂꯝꯍꯦꯟꯕ ꯃꯆꯥꯁꯤꯡ ꯑꯗꯨ ꯌꯨꯝꯗꯒꯤ ꯃꯄꯥꯟ ꯊꯣꯛꯇꯅꯕ, ꯊꯣꯛꯇ ꯌꯥꯗꯕ ꯊꯣꯛꯂꯕꯁꯨ ꯌꯨꯝꯗ ꯉꯟꯅ ꯍꯟꯖꯤꯜꯂꯛꯅꯕ ꯍꯥꯏꯔꯝꯃꯤ꯫ ꯑꯁ, ꯑꯩꯈꯣꯏ ꯄꯥꯕꯁꯤꯗꯤ ꯌꯥꯝ ꯉꯥꯡꯉꯦꯍꯦ꯫ ꯇꯨꯃꯤꯟꯅ ꯄꯣꯊꯥꯔꯒ ꯂꯩ ꯌꯥꯕꯗꯣ꯫ ꯃꯆꯥꯅꯨꯄꯥ ꯌꯥꯏꯃ ꯑꯗꯨꯅ, "ꯑꯗꯨꯅꯦ ꯍꯥꯏꯁꯦ ꯇꯥꯆꯧ, ꯑꯩꯈꯣꯏꯕꯨ ꯑꯉꯥꯡꯗꯧꯅ ꯌꯨꯝꯗꯩ ꯃꯄꯥꯟ ꯊꯣꯛꯅꯨꯗ ꯍꯥꯏꯁꯤꯕꯨ꯫ ꯌꯨꯝꯁꯤꯗ ꯀꯩꯗꯧ ꯂꯩꯌꯣ ꯍꯥꯏꯕꯅꯣ? ꯊꯕꯛ ꯁꯨꯕ ꯍꯥꯏꯔꯦ ꯇꯜꯂꯦ ꯑꯩꯈꯣꯏꯗꯤ꯫ ꯄꯥꯕꯒ ꯏꯃꯥꯒꯅ ꯄꯤꯛꯂꯤꯉꯩꯗꯒꯤ ꯊꯕꯛ ꯇꯧꯍꯜꯂꯛꯇꯕꯅꯤꯅ꯫" ꯑꯩꯈꯣꯏ ꯇꯌꯥꯏꯒꯤ ꯈꯨꯍꯥꯏꯁꯤꯗꯤ꯫ ꯃꯄꯥ ꯑꯗꯨꯅ, "ꯑꯣ ꯏꯕꯨꯡꯉꯣ, ꯅꯣꯏꯕꯨ ꯏꯄꯥꯅ ꯍꯥꯏꯔꯤꯁꯦ ꯈꯔ ꯒ꯭ꯌꯥꯟ ꯇꯥꯎꯅꯦꯍꯦ꯫ ꯍꯧꯖꯤꯛ ꯑꯩꯈꯣꯏꯒꯤ ꯂꯩꯕꯥꯛꯁꯤꯗ ꯍꯤꯡꯆꯥꯕꯤ ꯂꯩꯔꯕꯅꯤꯅꯦꯍꯦ꯫ ꯑꯗꯨꯅ ꯌꯨꯝꯗꯒꯤ ꯃꯄꯥꯟ ꯊꯣꯛꯄꯁꯦ ꯌꯥꯝꯅ ꯂꯨꯔꯕꯅꯤꯅꯦ ꯅꯣꯏꯕꯣ꯫" "ꯄꯥꯕ ꯎꯔꯕꯣ ꯍꯤꯡꯆꯥꯕꯤꯗꯨ ꯊꯣꯛꯄ? ꯄꯥꯕꯗꯒ ꯍꯥꯏꯔꯛꯄ꯭ꯔꯣ ꯍꯤꯡꯆꯥꯕꯤꯗꯨꯅ ꯑꯩ ꯂꯥꯛꯑꯦ ꯀꯥꯏꯅ? ꯑꯣꯏꯔꯣꯏ ꯄꯥꯔꯣꯏꯗꯕꯗ꯫ ꯂꯩꯄꯥꯛ ꯑꯁꯤꯗ ꯅꯣꯡꯃꯒꯤ ꯃꯤ ꯑꯃ ꯅꯠꯇ꯭ꯔꯒ ꯑꯅꯤ ꯑꯍꯨꯝ ꯃꯥꯡꯕꯒꯤ ꯄꯥꯎ ꯇꯥꯔꯤꯕ, ꯆꯤꯡꯅꯨꯡ ꯃꯅꯨꯡꯗ ꯃꯤꯒꯤ ꯁꯔꯨ ꯃꯀꯣꯛ ꯐꯪꯂꯤꯕꯁꯤꯡ ꯑꯁꯦ ꯀꯩꯅ ꯆꯥꯕ ꯑꯣꯏꯗꯣꯏꯅꯣ? ꯃꯁꯦ ꯍꯤꯡꯆꯥꯕ ꯍꯤꯡꯆꯥꯕꯤꯒꯨꯝꯕꯅ ꯇꯧꯕ ꯊꯕꯛꯅꯤꯅꯦ ꯅꯣꯏꯕꯣ꯫" ꯃꯄꯥꯅ ꯃꯆꯥꯁꯤꯡꯗ ꯇꯥꯛꯂꯤꯕ ꯍꯥꯏꯔꯤꯕ ꯋꯥꯁꯤꯡꯗꯨ ꯃꯆꯥꯁꯤꯡꯅꯗꯤ ꯊꯑꯣꯏꯕꯤꯔꯝꯗꯦ꯫ ꯌꯨꯝꯂꯣꯟꯅꯕꯗ ꯂꯩꯕ ꯃꯣꯔꯥꯝꯕ ꯀꯧꯕ ꯄꯥꯈꯪ ꯃꯆꯥ ꯑꯗꯨꯅꯗꯤ ꯃꯨꯟꯅ ꯇꯥꯔꯝꯃꯤ, ꯊꯥꯁꯨ ꯊꯥꯖꯔꯝꯃꯤ꯫ "ꯃꯥꯃꯅ ꯍꯥꯏꯔꯤꯕꯁꯦ ꯆꯨꯝꯃꯤ꯫ ꯑꯩꯈꯣꯏꯒꯤ ꯏꯕꯣꯛꯅꯁꯨ ꯁꯤꯗ꯭ꯔꯤꯉꯩꯗ ꯍꯥꯏꯔꯝꯃꯤ꯫ ꯏꯕꯣꯛꯅ ꯑꯉꯥꯡ ꯑꯣꯏꯔꯤꯉꯩꯗ ꯍꯤꯡꯆꯥꯕꯤ ꯃꯌꯥꯝ ꯑꯃ ꯄꯥꯏꯔꯛꯑꯝꯃꯒ ꯃꯤ ꯃꯌꯥꯝ ꯑꯃ ꯆꯥꯔꯒ ꯍꯟꯈꯤ ꯍꯥꯏ꯫ ꯍꯤꯡꯆꯥꯕꯤꯗꯤ ꯃꯀꯣꯛꯇꯣ ꯀꯌꯥ ꯆꯥꯒꯟꯗꯦ ꯍꯥꯏ꯫ ꯃꯣꯏꯅ ꯀꯞꯄ ꯅꯣꯛꯄꯁꯦ ꯌꯥꯝꯅ ꯀꯤꯁꯨ ꯍꯥꯏ꯫ ꯁꯣꯏꯗ꯭ꯔꯦ꯫ ꯍꯤꯡꯆꯥꯕꯤ ꯂꯩꯔꯦ ꯑꯩꯈꯣꯏꯒꯤ ꯂꯩꯕꯥꯛ ꯑꯁꯦ꯫" ꯊꯪꯅꯕꯒꯤ ꯃꯆꯤꯟ ꯃꯅꯥꯎ ꯑꯍꯨꯝꯗꯨꯗꯤ ꯃꯄꯥꯒꯤ ꯋꯥ ꯇꯥꯗꯅ ꯂꯩꯀꯥꯏ ꯀꯣꯏꯕ ꯊꯣꯛꯈ꯭ꯔꯦ꯫ ꯃꯣꯔꯥꯝꯕꯗꯤ ꯀꯔꯤꯒꯨꯝꯕ ꯍꯤꯡꯆꯥꯕꯒ ꯃꯥꯌꯣꯛꯅꯕ ꯊꯣꯛꯂꯕꯗꯤ ꯃꯇꯧ ꯀꯔꯝꯅ ꯍꯤꯡꯆꯥꯕꯤꯗꯨ ꯍꯥꯠꯀꯅꯤ ꯍꯥꯏꯗꯨꯅ ꯈꯨꯠꯁꯨ ꯈꯨꯠꯂꯥꯏ ꯁꯦꯝꯕ ꯍꯧꯔꯝꯃꯤ꯫ ꯍꯤꯡꯆꯥꯕꯤ ꯑꯗꯨꯁꯨ ꯃꯣꯔꯥꯝꯕꯒꯤ ꯈꯨꯜ ꯑꯗꯣꯝꯗ ꯄꯥꯏꯔꯛꯂꯝꯃꯤ꯫ "ꯁꯣꯝꯒꯤ ꯃꯥꯏꯀꯩꯁꯦ ꯃꯥꯟꯈ꯭ꯔꯦꯗꯀꯣ, ꯑꯩꯒꯤ ꯍꯤꯡꯆꯥꯕ ꯂꯩꯕꯥꯛꯇ ꯆꯠꯀꯗꯕꯗꯣ꯫ ꯁ꯭ꯋꯥꯏ ꯈꯨꯜꯁꯤꯗ ꯃꯇꯝ ꯈꯔ ꯃꯤ ꯆꯥꯔꯒ ꯂꯩꯔꯒꯦ꯫ ꯀꯅꯥꯅ ꯈꯪꯅꯤ, ꯑꯩꯒꯤ ꯁꯥꯒꯩꯒꯤ ꯏꯆꯦꯁꯤꯡꯗꯣ ꯑꯩ ꯂꯧꯕ ꯂꯥꯛꯑꯕꯗꯤ꯫ ꯂꯩꯕꯥꯛ ꯑꯁꯤꯒꯤ ꯃꯤꯅꯒ ꯊꯨꯝꯕ ꯍꯥꯎꯕ ꯁꯨꯝ ꯁꯨꯝ ꯍꯦꯜꯂꯛꯄꯅꯦ꯫" ꯍꯤꯡꯆꯥꯕꯤ ꯑꯗꯨ ꯃꯐꯝ ꯃꯆꯦ ꯑꯃꯗ ꯇꯨꯃꯤꯟꯅ ꯇꯥꯁꯤꯟꯗꯨꯅ ꯂꯩꯈ꯭ꯔꯦ꯫ ꯃꯣꯔꯥꯝꯕ ꯈꯨꯠꯂꯥꯏ ꯀꯟꯅ ꯁꯦꯝꯂꯤ꯫ ꯊꯪꯅꯕꯒꯤ ꯑꯍꯜ ꯑꯗꯨꯗꯤ ꯃꯆꯥ ꯑꯍꯨꯝ ꯑꯗꯨ ꯍꯜꯂꯛꯇꯕꯒꯤ ꯃꯊ꯭ꯋꯥꯏ ꯋꯥꯕꯅ ꯂꯣꯏꯔꯦ꯫ ꯃꯣꯔꯥꯝꯕꯒꯤ ꯃꯃꯥꯅ, "ꯃꯣꯔꯥꯝꯕ, ꯃꯣꯔꯥꯝꯕ, ꯀꯔꯤꯅꯣ ꯅꯪꯅ ꯉꯁꯥꯏꯗꯒꯤ ꯁꯦꯝꯂꯤꯕꯗꯨꯕꯣ?" ꯃꯆꯦꯅ, "ꯑꯣ, ꯑꯩꯈꯣꯏ ꯃꯣꯔꯥꯝꯕꯁꯦ ꯍꯤꯡꯆꯥꯕꯤꯔ ꯍꯤꯡꯆꯥꯕꯔ ꯍꯥꯠꯅꯕꯅꯦ ꯈꯨꯠꯂꯥꯏ ꯀꯟꯅ ꯁꯦꯝꯂꯤ ꯏꯃꯥ꯫" "ꯑꯦ, ꯀꯔꯥꯏꯗꯒꯤ ꯍꯤꯡꯆꯥꯕꯤꯅꯣꯅꯦꯍꯦ? ꯀꯅꯥꯒꯤ ꯍꯤꯡꯆꯥꯕꯤꯅꯣ ꯍꯥꯠꯇꯣꯔꯤꯕꯣ?" "ꯅꯄꯨꯒꯤ ꯂꯣꯡꯗꯒꯤ, ꯇꯥꯗꯒꯤ, ꯊꯥꯡꯗꯒꯤ ꯂꯣꯏꯅ ꯄꯨꯊꯣꯛꯑꯕ ꯃꯥꯜꯂꯦꯅꯦ꯫" "ꯅꯄꯨꯒꯤ ꯄꯣꯠꯆꯩꯗꯣ ꯄꯥꯏꯕ ꯁꯣꯛꯄ ꯐꯠꯇꯕꯅꯤꯀꯣ ꯃꯣꯔꯥꯝꯕ꯫" "ꯏꯃꯥ, ꯄꯨꯄꯨꯗꯤ ꯁꯤꯈ꯭ꯔꯗꯨꯕꯣ? ꯈꯨꯠꯂꯥꯏꯁꯤꯡꯁꯦ ꯊꯝꯖꯤꯜꯂꯒ ꯀꯩ ꯀꯥꯟꯅꯗꯣꯏꯅꯣ? ꯄꯨꯄꯨꯅ ꯊꯝꯕꯤꯔꯝꯃꯤꯁꯦ ꯑꯩꯈꯣꯏꯅ ꯑꯃꯨꯛ ꯁꯤꯖꯤꯟꯅꯧ ꯍꯥꯏꯅ ꯊꯝꯃꯝꯃꯤꯅꯦ꯫" "ꯏꯁ ꯏꯁ, ꯍꯩꯔꯦꯗ ꯋꯥ ꯈꯨꯝꯕꯗꯤ꯫" "ꯑꯗꯨꯕꯨꯗꯤ ꯃꯄꯨꯒꯤ ꯃꯁꯨꯅꯤꯗꯅ꯫ ꯅꯣꯏ ꯅꯄꯨꯗꯨꯁꯨꯅꯦ ꯋꯥ ꯉꯥꯡꯕ ꯈꯨꯝꯕꯗꯤ ꯌꯥꯝꯅ ꯍꯩꯕꯅꯤ꯫" "ꯄꯨꯄꯨꯒ ꯑꯩꯒ ꯃꯥꯟꯅꯕꯩꯅꯦ ꯏꯃꯥ, ꯑꯩꯅ ꯄꯨꯄꯨꯒꯤ ꯄꯣꯠꯆꯩ ꯄꯥꯏꯕ ꯁꯣꯛꯄ ꯉꯝꯂꯤꯁꯦ꯫" "ꯑꯦ ꯑꯦ, ꯅꯄꯥ ꯂꯥꯛꯑꯒ ꯆꯩꯔꯗꯤ ꯏꯃꯥ ꯈꯪꯗꯦꯀꯣ꯫" "ꯆꯩꯔꯣꯏꯌꯦ ꯄꯥꯕ, ꯑꯩꯗꯤ ꯌꯥꯝ ꯅꯨꯡꯁꯤꯕꯅꯦ꯫" "ꯑꯗꯣ ꯃꯣꯔꯥꯝꯕ, ꯀꯥꯏꯗꯒꯤ ꯍꯤꯡꯆꯥꯕꯤꯅꯣ? ꯀꯅꯥꯅ ꯍꯥꯏꯔꯤꯅꯣ ꯍꯤꯡꯆꯥꯕꯤ ꯂꯩꯌꯦꯅ? ꯃꯤ ꯃꯥꯡꯉꯤꯕ, ꯃꯤ ꯃꯀꯣꯛ ꯐꯪꯂꯤꯕꯁꯤꯡꯁꯤꯗꯤꯅꯦ ꯀꯩꯅ ꯑꯣꯏꯗꯣꯏꯅꯦ꯫ ꯀꯩꯗꯤ ꯃꯀꯣꯛ ꯆꯥꯗꯕꯅꯦ꯫" "ꯀꯩ ꯑꯣꯏꯔꯁꯨ, ꯍꯤꯡꯆꯥꯕꯤ ꯑꯣꯏꯔꯁꯨ, ꯏꯆꯦ, ꯊꯥꯡ ꯇꯦꯟꯗꯤ ꯁꯦꯝꯖꯤꯟꯗꯕ ꯌꯥꯗꯦ꯫ ꯍꯤꯡꯆꯥꯕꯤ ꯑꯣꯏꯔꯁꯨ, ꯀꯩ ꯑꯣꯏꯔꯁꯨ, ꯃꯣꯏꯅ ꯆꯥꯔꯗꯤꯅꯦ ꯑꯩꯈꯣꯏ ꯑꯗꯨꯝ ꯁꯤꯗꯣꯏꯅꯦ꯫" "ꯍꯣꯏ, ꯍꯣꯏ, ꯏꯕꯨꯡꯉꯣ, ꯅꯪꯅ ꯊꯣꯛꯄ ꯇꯧꯔꯣ꯫" ꯃꯣꯔꯥꯝꯕꯅ ꯆꯩꯁꯨ ꯃꯥꯟꯕ ꯆꯨꯝꯗ꯭ꯔꯤꯡ ꯆꯨꯝꯕ ꯑꯃ ꯁꯦꯝꯂꯝꯃꯤ, ꯃꯇꯣꯟꯗ ꯑꯇꯨꯝꯕ ꯇꯥ ꯑꯃ ꯍꯥꯞꯂꯝꯃꯤ, ꯃꯈꯨꯝꯁꯨ ꯌꯥꯎꯕ꯫ ꯍꯦꯛ ꯎꯕꯗ ꯇꯥꯅꯤ ꯍꯥꯏꯕ ꯈꯪꯗꯕ ꯆꯩꯁꯨ ꯑꯣꯏꯅ ꯎꯕ꯫ ꯑꯗꯨꯒ ꯊꯥꯡ ꯃꯆꯥ ꯑꯃ, ꯃꯌꯥ ꯐꯖꯅ ꯌꯥꯎꯕ, ꯌꯥꯝꯅ ꯇꯨꯝꯕ, ꯏꯁꯥꯗ ꯌꯦꯞꯄ ꯅꯨꯡꯉꯥꯏꯕ ꯃꯈꯨꯝ ꯄꯥꯟꯕ ꯑꯅꯤ ꯑꯃꯁꯨ ꯁꯦꯝꯗꯨꯅ ꯊꯝꯈ꯭ꯔꯦ꯫ ꯃꯇꯝ ꯐꯅ ꯊꯦꯡꯖꯤꯜꯂꯛꯂꯦ꯫ ꯊꯪꯅꯕꯒꯤ ꯑꯍꯜ ꯑꯗꯨꯒꯤ ꯃꯆꯥ ꯑꯅꯤ ꯑꯃꯗꯤ ꯍꯜꯂꯛꯂꯦ, ꯑꯇꯣꯝꯕꯗꯤ ꯍꯜꯂꯛꯇ꯭ꯔꯦ꯫ ꯑꯍꯜ ꯑꯗꯨꯅ, "ꯑꯆꯧꯕ, ꯌꯥꯏꯃ, ꯅꯅꯥꯎ ꯑꯇꯣꯝꯕꯗꯨꯗꯤ ꯍꯜꯂꯛꯇ꯭ꯔꯤꯅꯦꯍꯦ꯫ ꯅꯕꯥꯅꯤ ꯑꯁ꯭ꯋꯥꯏ ꯐꯥꯎꯗ ꯊꯣꯛꯂꯒ ꯌꯦꯡꯉꯨꯒꯦꯔꯣ?" "ꯕꯥꯕꯥ, ꯃꯃꯥꯟꯅꯕꯁꯤꯡꯒ ꯄꯨꯜꯂꯝꯒꯅꯤ, ꯃꯥꯏ ꯂꯥꯛꯆꯁꯅꯤ꯫ ꯂꯝꯄꯥꯛꯂꯣꯝꯗꯒꯤ ꯃꯤ ꯉꯥꯛꯇꯅꯤ꯫" "ꯑꯩꯈꯣꯏ ꯄꯥꯕꯁꯤꯅꯕ ꯄꯪꯄꯥꯗ ꯄꯥꯈꯠꯂꯤꯍꯦ꯫ ꯑꯉꯥꯡꯁꯨ ꯅꯠꯇꯕꯗꯨꯕꯨ, ꯑꯗꯨꯝ ꯂꯥꯛꯆꯔꯅꯤ꯫" ꯃꯝꯁꯤꯜꯂꯛꯑꯦꯅꯦ, ꯑꯗꯨꯒꯤꯅꯤꯅꯦ ꯏꯄꯥꯅ ꯄꯥꯈꯠꯂꯤꯁꯦ꯫ ꯏꯄꯥꯅ ꯍꯥꯏꯕ ꯋꯥꯁꯦ ꯅꯣꯡꯃꯇꯁꯨ ꯍꯥꯏꯕꯨ ꯏꯜꯂꯨꯅꯦ ꯅꯣꯏꯕꯣ꯫ ꯀꯣꯟꯅ ꯅꯤꯡꯉꯝꯖꯔꯣꯏꯀꯣ ꯅꯣꯏ꯫ ꯑꯣ, ꯑꯗꯨ ꯑꯣꯏꯔꯒꯅꯅꯦ, ꯄꯥꯕ ꯊꯣꯛꯑꯒ ꯊꯤꯕꯤꯔꯨꯔꯣ ꯅꯆꯥꯅꯨꯄꯥ ꯑꯇꯣꯝꯕꯗꯣ꯫ ꯏꯃꯥ ꯁꯤꯕꯩ ꯃꯍꯨꯠꯇ ꯄꯥꯕ ꯑꯣꯏꯅ ꯁꯤꯔꯝꯕꯅ ꯐꯕꯖꯥꯠꯅꯤ꯫ ꯃꯄꯥꯗꯨ ꯃꯆꯥ ꯑꯇꯣꯝꯕ ꯊꯤꯕ ꯆꯩꯁꯨ ꯑꯃꯒ ꯊꯣꯛꯈ꯭ꯔꯦ꯫ ꯁꯣꯝꯗꯅ ꯃꯆꯥ ꯑꯇꯣꯝꯕꯗꯨ ꯍꯤꯡꯆꯥꯕꯤ ꯑꯗꯨꯅ ꯁꯦꯠꯂꯒ ꯆꯥꯅꯅꯕ ꯇꯧꯔꯤ꯫ ꯑꯁꯨꯛꯄ ꯃꯤ ꯂꯩꯅꯗꯕ ꯏꯪꯈꯣꯜ ꯑꯃꯗ ꯃꯄꯥꯗꯨ ꯃꯆꯥ ꯑꯇꯣꯝꯕꯗꯨ ꯀꯧ ꯀꯧꯗꯨꯅ ꯂꯝꯕꯤꯗ ꯆꯠꯄꯗꯨ ꯈꯔ ꯈꯔ ꯇꯥꯔꯤ꯫ ꯑꯇꯣꯝꯕ ꯑꯗꯨꯗꯤ ꯃꯁꯥ ꯂꯦꯡꯕ ꯑꯣꯠꯄ ꯐꯥꯎꯕ ꯉꯝꯗꯅ ꯌꯥꯝꯅ ꯁꯣꯟꯅ ꯃꯄꯥꯒꯤ ꯈꯣꯟꯖꯦꯜ ꯑꯗꯨ ꯇꯥꯔꯒ ꯀꯞꯂꯤ꯫ "ꯕꯥꯕꯥ, ꯑꯩ ꯁꯤꯗ ꯂꯩꯌꯦ꯫ ꯄꯥꯕꯅ ꯍꯥꯏꯕꯁꯤꯡ ꯑꯗꯣ ꯅꯆꯥꯅ ꯍꯥꯏꯕ ꯏꯜꯂꯝꯂꯕꯗꯤ ꯑꯩꯅ ꯇꯥꯔꯤꯕ ꯗꯁꯥꯁꯦ ꯇꯥꯔꯝꯂꯣꯏꯀꯣ꯫" ꯍꯤꯡꯆꯥꯕꯤ ꯑꯗꯨꯅ, "ꯑꯩꯁꯨꯅꯦ, ꯑꯩꯒꯤ ꯏꯄꯥ ꯍꯤꯡꯆꯥꯕꯅ ꯂꯩꯀꯥꯏ ꯀꯣꯏꯒꯅꯨ, ꯂꯝ ꯍꯦꯟꯒꯅꯨ ꯍꯥꯏꯗꯨꯅ ꯌꯥꯝꯅ ꯉꯥꯡꯕꯅꯤ꯫ ꯏꯄꯥꯅ ꯍꯥꯏꯕꯗꯣ ꯏꯟꯒꯗꯕꯗ ꯉꯥꯎꯁꯟꯅꯔꯨꯕꯒꯤ ꯉꯁꯤ ꯑꯩꯅ ꯍꯟꯕ ꯉꯝꯗꯗꯅ, ꯌꯨꯝꯗ ꯍꯟꯗꯗꯅ ꯏꯊꯟꯇ ꯁꯤꯗ ꯑꯗꯨꯝ ꯂꯩꯍꯧꯔꯤꯁꯦ꯫" ꯃꯁꯤꯒꯤ ꯍꯤꯡꯆꯥꯕꯤꯁꯤꯁꯨ ꯄꯛꯇꯤ ꯄꯛꯇꯦꯍꯦ꯫ ꯑꯩꯒꯤ ꯃꯇꯧ ꯑꯃꯨꯛ ꯇꯝꯁꯤꯜꯂꯛꯑꯦ꯫ ꯇꯥꯆꯧ, ꯇꯌꯥꯏ, ꯅꯣꯏ ꯄꯥꯕꯅ ꯍꯥꯏꯕ ꯏꯜꯂꯨꯀꯣ꯫ ꯍꯤꯡꯆꯥꯕꯤ ꯂꯩ ꯍꯥꯏꯕꯗꯣ ꯌꯥꯝ ꯆꯨꯝꯃꯦ꯫ ꯑꯩꯁꯨ ꯀꯨꯏꯗ꯭ꯔꯤ ꯈꯪꯕ꯫ ꯉꯥꯛꯇ ꯉꯥꯏ꯫ ꯀꯣꯛ ꯈꯛꯇ ꯉꯥꯏꯗꯧꯕ ꯑꯩ꯫ ꯅꯪꯅ ꯀꯞꯄꯤꯔꯥ, ꯑꯩꯅ ꯀꯞꯄꯤꯔꯥ, ꯚꯥꯞ ꯑꯝꯇ ꯇꯥꯗ꯭ꯔꯦ꯫ ꯆꯥꯔꯒꯦꯗ꯫ ꯍꯤꯡꯆꯥꯕꯤ ꯑꯗꯨꯅ ꯅꯨꯄꯥ ꯑꯗꯨ ꯌꯥꯝꯅ ꯍꯥꯎꯅ ꯆꯥꯔꯝꯃꯤ, ꯃꯀꯣꯛꯀꯥꯗꯨ ꯂꯦꯛ ꯂꯦꯛꯇꯅ, ꯑꯗꯨꯒ ꯃꯀꯣꯛ ꯊꯅꯝꯂꯒ ꯎ ꯑꯃ ꯊꯤꯗꯨꯅ ꯇꯣꯡꯈ꯭ꯔꯦ꯫ ꯁꯣꯝꯗꯗꯤ ꯃꯆꯥ ꯍꯜꯂꯛꯇꯕꯒꯤ ꯃꯄꯥꯗꯣ ꯀꯞ ꯀꯞꯇꯨꯅ ꯇꯨꯝꯈ꯭ꯔꯦ꯫ ꯍꯤꯡꯆꯥꯕꯤ ꯑꯗꯨꯁꯨ ꯉꯁꯤꯗꯤ ꯐꯖꯅ ꯇꯨꯝꯂꯝꯃꯤ꯫ ꯅꯣꯡꯉꯥꯜꯂꯛꯂꯕ ꯀꯥꯟꯗ ꯍꯤꯡꯆꯥꯕꯤ ꯑꯗꯨ ꯎꯖꯥꯎ ꯑꯗꯨꯗ ꯅꯨꯡꯁꯥ ꯌꯥꯏꯗꯨꯅ ꯎꯏꯔꯤ꯫ ꯁꯣꯝꯗꯅ ꯑꯍꯜ ꯑꯗꯨꯒꯤ ꯃꯆꯥ ꯍꯜꯂꯛꯇꯕꯒꯤ ꯈꯨꯜꯒꯤ ꯃꯤꯁꯤꯡ ꯑꯗꯨ ꯈꯣꯝꯂꯒ ꯊꯤꯔꯤ꯫ ꯃꯤꯁꯤꯡ ꯑꯗꯨꯅ ꯂꯥꯡꯅꯕꯒꯤ ꯃꯈꯣꯜ ꯇꯥꯕꯗ ꯍꯤꯡꯆꯥꯕꯤ ꯑꯗꯨ ꯃꯃꯤꯠ ꯈꯪꯁꯤꯡ ꯁꯤꯡꯉꯤ꯫ "ꯏ, ꯃꯤꯌꯥꯝꯁꯤꯗꯤ ꯑꯩ ꯂꯩ ꯍꯥꯏꯕꯁꯤ ꯈꯪꯈ꯭ꯔꯕ ꯖꯥꯠꯂꯥ? ꯈꯪꯍꯟꯕ ꯌꯥꯗꯦ꯫ ꯃꯐꯝ ꯑꯁꯤꯅ ꯑꯩꯒꯤ ꯑꯔꯣꯏꯕ ꯌꯨꯝ ꯍꯟꯕꯒꯤ ꯂꯝꯕꯤ ꯊꯤꯗꯣꯏꯅꯤ꯫ ꯁꯣꯝꯗ ꯂꯣꯏꯅ ꯂꯥꯛꯅꯔꯦꯅꯦꯍꯦ꯫ ꯀꯥꯏꯗꯅꯣꯅꯦ ꯑꯩꯗꯤ?" ꯍꯤꯡꯆꯥꯕꯤ ꯑꯗꯨꯅ ꯃꯌꯥꯝ ꯑꯗꯨꯗꯒꯤ ꯂꯣꯠ ꯂꯣꯠꯇꯨꯅ ꯁꯨꯝ ꯆꯦꯜꯂꯛꯄꯗ ꯑꯀꯣꯟꯕꯗꯗꯤ ꯑꯍꯜ ꯑꯗꯨꯒꯤ ꯌꯨꯝꯗ ꯑꯣꯏꯅ ꯆꯦꯟꯁꯤꯜꯂꯛꯂꯦ꯫ ꯑꯍꯜ ꯑꯗꯨꯁꯨ ꯃꯤꯌꯥꯝ ꯑꯗꯨꯒ ꯃꯆꯥꯅꯨꯄꯥ ꯑꯇꯣꯝꯕꯒꯤ ꯃꯀꯣꯛ ꯑꯗꯨ ꯐꯪꯂꯝꯃꯤ꯫ ꯃꯤꯌꯥꯝ ꯄꯨꯝꯕ ꯌꯨꯝ ꯌꯨꯝꯗꯒꯤ ꯈꯨꯠꯂꯥꯏ ꯂꯧꯊꯣꯛꯅꯗꯨꯅ ꯍꯤꯡꯆꯥꯕꯤ ꯊꯤꯔꯛꯂꯦ꯫ ꯑꯍꯜ ꯑꯗꯨꯒꯤ ꯃꯆꯥꯅꯨꯄꯥ ꯑꯅꯤꯗꯨꯁꯨ ꯀꯞ ꯀꯞꯇꯨꯅ ꯍꯤꯡꯆꯥꯕꯤ ꯊꯤꯕ ꯌꯥꯎꯔꯝꯃꯤ꯫ ꯍꯤꯡꯆꯥꯕꯤ ꯑꯗꯨꯗꯤ ꯀꯤꯕꯅ ꯑꯍꯜ ꯑꯗꯨꯒꯤ ꯌꯨꯝ ꯑꯗꯨꯒꯤ ꯀꯥꯡꯈ ꯃꯈꯥꯗ ꯆꯪꯗꯨꯅ ꯂꯣꯠꯇꯨꯅ ꯂꯩꯈ꯭ꯔꯦ꯫ ꯃꯣꯔꯥꯝꯕꯗꯤ ꯃꯄꯥꯒ ꯃꯥꯟꯅꯔꯒ ꯌꯨꯝꯗꯒꯤ ꯊꯣꯛꯍꯟꯗ꯭ꯔꯦ꯫ ꯃꯄꯥꯟꯗ ꯃꯤꯌꯥꯝꯒꯤ ꯃꯇꯨꯡ ꯏꯟꯅꯗꯨꯅ ꯊꯣꯛꯈꯤ꯫ ꯅꯨꯃꯤꯠ ꯆꯨꯞꯄ ꯑꯃ ꯊꯤꯔꯕꯁꯨ ꯐꯪꯗ꯭ꯔꯦ꯫ ꯃꯤꯁꯤꯡꯅꯗꯤ ꯍꯤꯡꯆꯥꯕꯤ ꯂꯩꯇꯦ, ꯍꯤꯡꯆꯥꯕꯤꯅ ꯑꯣꯏꯔꯣꯏ, ꯁꯥ ꯀꯩꯅ ꯑꯣꯏꯅꯤ ꯍꯥꯏꯗꯨꯅ ꯈꯟꯅꯔꯝꯃꯤ, ꯑꯗꯨꯒ ꯌꯨꯝ ꯌꯨꯝꯗꯁꯨ ꯍꯟꯅꯈ꯭ꯔꯦ꯫ ꯑꯍꯜ ꯑꯗꯨꯁꯨ ꯃꯆꯥꯅꯨꯄꯥ ꯑꯅꯤꯗꯨꯁꯨ ꯑꯇꯣꯝꯕꯒꯤ ꯃꯀꯣꯛꯇꯨ ꯐꯨꯝꯖꯤꯜꯂꯝꯂꯒ ꯌꯨꯝꯗ ꯍꯜꯂꯛꯂꯦ꯫ "ꯑꯇꯣꯝꯕ, ꯏꯄꯥꯒꯤ ꯑꯇꯣꯝꯕ, ꯅꯪꯅ ꯅꯌꯥꯝꯕ ꯑꯅꯤꯗꯒꯤꯗꯤ ꯈꯔ ꯁꯤꯡꯉꯦ ꯍꯥꯏꯅ ꯈꯟꯕꯅꯤ, ꯑꯗꯨꯒ ꯅꯪꯅ ꯏꯄꯪ ꯍꯦꯛ ꯄꯪꯉꯤꯗꯀꯣ꯫" "ꯑꯦ, ꯄꯥꯕ, ꯐꯖ ꯐꯖꯅ ꯀꯞꯅꯁꯤ꯫ ꯑꯇꯣꯝꯕꯅ ꯑꯩꯈꯣꯏꯗꯒꯤ ꯍꯦꯟꯅ ꯁꯤꯡꯉꯤꯗꯤ ꯍꯥꯏꯕꯤꯔꯛꯀꯅꯨ꯫ ꯑꯩꯈꯣꯏꯅ ꯌꯥꯝ ꯍꯦꯜꯂꯤ ꯁꯤꯡꯕ꯫ ꯑꯣꯟꯊꯣꯛꯄ ꯏꯆꯥꯅꯤꯗꯀꯣ ꯅꯕꯥꯅꯤꯁꯦ꯫ ꯑꯩꯅ ꯍꯤꯡꯆꯥꯕꯤ ꯂꯩ ꯍꯥꯏꯕꯁꯦ ꯊꯥꯖꯔꯝꯂꯕꯗꯤ, ꯑꯇꯣꯝꯕ, ꯅꯪ ꯅꯀꯣꯛ ꯉꯥꯛꯇ ꯉꯥꯏꯔꯝꯃꯣꯏꯀꯣ꯫" "ꯄꯥꯕ, ꯍꯤꯡꯆꯥꯕꯅ ꯑꯣꯏꯔꯣꯏꯃꯤ, ꯁꯥ ꯀꯩꯅ ꯑꯣꯏꯅꯤ꯫ ꯍꯧꯖꯤꯛꯄꯨ ꯀꯥꯏꯗꯒꯤ ꯍꯤꯡꯆꯥꯕꯅꯣ? ꯊꯥꯏꯅꯒꯤ ꯋꯥꯔꯤꯅꯤ꯫" "ꯊꯥꯏꯅꯒꯤ ꯋꯥꯅꯤ, ꯍꯤꯡꯆꯥꯕꯤ ꯀꯥꯏꯅ꯫" ꯍꯤꯡꯆꯥꯕꯤ ꯑꯗꯨꯅ, "ꯊꯥꯅꯤꯡꯈꯤꯗ꯭ꯔꯦꯗꯀꯣ, ꯉꯥꯏꯍꯥꯛꯇ ꯐꯥꯎꯕ ꯂꯣꯠꯐꯝ ꯈꯪꯗꯦꯃꯤ꯫ ꯊꯣꯛꯄꯁꯨ ꯌꯥꯔꯣꯏꯅꯦ ꯇꯧꯔꯤꯁꯦ꯫ ꯃꯈꯨꯠꯇ ꯊꯥꯡ ꯄꯥꯏꯔꯤ꯫ ꯊꯣꯡꯒꯩꯁꯨ ꯂꯣꯏꯅ ꯂꯣꯟꯁꯤꯟꯈ꯭ꯔꯕ ꯃꯥꯜꯂꯦ꯫" "ꯅꯣꯏ ꯏꯄꯥꯅ ꯍꯥꯏꯕ ꯊꯥꯖꯧꯅꯦꯍꯦ꯫ ꯍꯤꯡꯆꯥꯕꯤꯔ ꯍꯤꯡꯆꯥꯕꯔ ꯑꯩꯈꯣꯏꯒꯤ ꯈꯨꯜ ꯂꯩꯀꯥꯏ ꯁ꯭ꯋꯥꯏꯗ ꯁꯣꯏꯗꯅ ꯂꯩꯔꯝꯒꯅꯤ꯫ ꯊꯥꯏꯅ ꯑꯩꯈꯣꯏꯅ ꯄꯤꯛꯂꯤꯉꯩ ꯃꯇꯝꯗꯁꯨ ꯁꯣꯝꯗꯒꯤꯅꯤ ꯄꯥꯏꯔꯒ ꯆꯠꯈꯤꯕꯗꯣ ꯍꯤꯡꯆꯥꯕꯤ ꯃꯌꯥꯝ ꯑꯃ꯫" "ꯑꯁ, ꯄꯥꯕ, ꯍꯤꯡꯆꯥꯕꯤ ꯑꯣꯏꯔꯝꯃꯣꯏ, ꯂꯝ ꯉꯥꯅꯨ ꯑꯣꯏꯔꯝꯒꯅꯤ꯫" "ꯍꯩ, ꯒꯙꯥꯁꯤꯡꯁꯤꯗꯤ꯫ ꯃꯄꯥꯅ ꯍꯥꯏꯔꯤꯁꯦ ꯀꯔꯤꯅꯣ, ꯀꯩꯅꯣꯒ ꯑꯃꯠꯇ ꯇꯥꯒꯦ ꯍꯥꯏꯗꯦꯅꯦꯍꯦ꯫ ꯌꯦꯠꯇꯣꯏꯗ ꯇꯧꯔꯒ ꯂꯩ꯫ ꯍꯤꯡꯆꯥꯕꯤ ꯍꯥꯠꯇ꯭ꯔꯤꯉꯩꯗ ꯅꯕꯥꯅꯤ ꯑꯣꯏꯅ ꯍꯥꯠꯇꯣꯛꯎꯔꯥ ꯍꯥ?" ꯃꯆꯥ ꯑꯅꯤꯗꯨ ꯇꯨꯃꯤꯟ ꯂꯩꯈ꯭ꯔꯦ꯫ ꯍꯤꯡꯆꯥꯕꯤ ꯑꯗꯨ ꯈꯨꯀꯤ ꯑꯃ ꯆꯥꯗ꯭ꯔꯦ꯫ ꯃꯄꯥꯗꯨ ꯁꯥꯎꯅ ꯃꯄꯥꯟꯗ ꯊꯣꯛꯈ꯭ꯔꯦ꯫ ꯃꯆꯥ ꯑꯅꯤꯗꯨ ꯃꯅꯥꯎꯅꯨꯄꯥ ꯑꯇꯣꯝꯕꯒꯤ ꯀꯞꯇꯨꯅ ꯐꯃꯨꯡꯗ ꯆꯪꯈ꯭ꯔꯦ꯫ ꯐꯅ ꯊꯦꯡꯖꯤꯜꯂꯛꯂꯦ, ꯃꯄꯥꯁꯨ ꯃꯄꯥꯟꯗꯒꯤ ꯆꯪꯂꯛꯇꯨꯅ ꯐꯃꯨꯡꯗ ꯆꯪꯈ꯭ꯔꯦ, ꯆꯥꯛꯀ ꯆꯥꯗꯕ ꯃꯈꯩ꯫ ꯍꯤꯡꯆꯥꯕꯤꯗꯤ ꯆꯥꯛ ꯐꯖꯅ ꯂꯥꯝꯈꯠꯂꯛꯂꯦ꯫ ꯃꯆꯥꯅꯨꯄꯥ ꯑꯅꯤꯗꯨꯁꯨ ꯆꯥꯛ ꯐꯖꯅ ꯂꯥꯝꯈꯠꯂꯛꯂꯦ꯫ ꯑꯗꯨꯅ ꯐꯃꯨꯡ ꯑꯗꯨꯗ ꯊꯔꯣ ꯃꯥꯔꯣ ꯑꯣꯜꯂꯤ꯫ ꯍꯤꯡꯆꯥꯕꯤ ꯑꯗꯨꯁꯨ ꯀꯥꯡꯈ ꯃꯈꯥ ꯑꯗꯨꯗ ꯆꯥꯛ ꯂꯥꯝꯕꯅ ꯃꯕꯨꯛ ꯄꯥꯏꯗꯨꯅ ꯊꯔꯣ ꯊꯔꯣ ꯑꯣꯜꯂꯤ꯫ "ꯑꯁꯨꯛ ꯆꯥꯛ ꯂꯥꯝꯃꯒꯕꯨ ꯑꯃ ꯐꯥꯔꯒ ꯆꯥꯔꯒꯦꯗ꯫" ꯃꯆꯥꯅꯨꯄꯥ ꯑꯍꯜ ꯑꯗꯨꯅ, "ꯕꯥꯕꯥ, ꯕꯥꯕꯥ!" "ꯑꯦ, ꯍꯧꯒꯠꯂꯛꯏꯅꯦ, ꯀꯃꯥꯏꯅ ꯇꯧꯅꯤ ꯁꯤꯗꯤ?" "ꯀꯩꯗꯧꯔꯦ? ꯃꯔꯩ ꯑꯃꯨꯛ ꯌꯦꯠꯅꯁꯦ ꯍꯥꯏꯕ꯭ꯔꯣ ꯑꯍꯤꯡ ꯑꯁꯤꯗ?" "ꯅꯠꯇꯦ ꯕꯥꯕꯥ, ꯆꯥꯛ ꯌꯥꯝ ꯂꯥꯝꯃꯤ, ꯆꯥꯛ ꯈꯤꯇ ꯊꯣꯡꯕꯤꯌꯨ ꯍꯥꯏꯒꯦ ꯇꯧꯕꯅꯤ꯫" "ꯑꯩꯗꯤ ꯂꯥꯝꯗꯦ, ꯅꯪ ꯑꯗꯨꯝ ꯊꯣꯡꯉꯒ ꯆꯥꯔꯣ꯫" "ꯌꯥꯏꯃ, ꯌꯥꯏꯃ!" "ꯑꯁ, ꯑꯩꯁꯨ ꯂꯥꯝꯗꯦ꯫ ꯇꯥꯆꯧ ꯂꯥꯝꯃꯗꯤ ꯇꯥꯆꯧ ꯊꯣꯡꯉꯒ ꯑꯗꯨꯝ ꯆꯥꯔꯣ꯫" "ꯑꯁꯨꯛ ꯂꯥꯝꯂꯕꯕꯨ ꯊꯣꯡꯉꯨꯔꯒꯦꯗ꯫ ꯇꯟꯗꯤ ꯇꯜꯂꯤꯍꯦ꯫ ꯑꯇꯣꯝꯕꯗꯣ ꯅꯨꯡꯁꯤꯕꯅꯤꯗ꯫ ꯃꯥ ꯂꯩꯔꯗꯤ ꯃꯥꯅ ꯑꯗꯨꯝ ꯊꯣꯡꯕꯅꯦꯕ꯫" "ꯍꯧꯒꯠꯈ꯭ꯔꯦꯅꯦꯍꯦ꯫ ꯑꯩ ꯊꯣꯛꯄ ꯌꯥꯔꯣꯏꯕ ꯁꯤꯗꯤ꯫ ꯑꯩ ꯂꯩ ꯈꯪꯈ꯭ꯔꯗꯤ ꯍꯥꯠꯀꯦ ꯑꯃꯨꯛ ꯍꯥꯏꯔꯛꯀꯅꯤ꯫ ꯃꯤꯅꯨꯡꯁꯤ ꯂꯩꯕ ꯃꯄꯥ ꯃꯆꯥ ꯅꯠꯇꯦ꯫" ꯃꯆꯥ ꯑꯍꯜ ꯑꯗꯨꯅ ꯍꯧꯒꯠꯇꯨꯅ ꯆꯥꯛ ꯏꯟꯁꯥꯡ ꯊꯣꯡꯂꯤ꯫ ꯏꯟꯁꯥꯡ ꯀꯥꯡꯁꯣꯏꯒꯤ ꯃꯅꯝꯗꯨ ꯇꯥꯕꯗ ꯌꯥꯏꯃꯒ ꯃꯄꯥꯒꯗꯣ ꯊꯔꯣ ꯃꯥꯔꯣ ꯑꯣꯜꯂꯛꯏ ꯆꯥꯅꯤꯡꯕꯅ꯫ ꯃꯄꯥ ꯑꯗꯨꯅ, "ꯉꯥꯏꯍꯥꯛꯇ ꯇꯨꯝꯒꯦ ꯇꯧꯕꯁꯦ ꯇꯨꯝꯐꯝ ꯈꯪꯗꯅ ꯂꯣꯏꯗꯧꯔꯦ꯫ ꯏꯆꯥ ꯑꯇꯣꯝꯕꯒꯤ ꯋꯥꯈꯜꯗꯕꯨ ꯀꯞꯀꯗ꯭ꯔꯥ? ꯀꯥꯡꯁꯣꯏ ꯃꯅꯝꯁꯤꯕꯨ ꯅꯝꯒꯗ꯭ꯔꯥ? ꯄꯨꯛꯁꯤꯅ ꯈꯣꯡꯕꯅꯁꯨ ꯂꯣꯏꯔꯦ꯫" ꯌꯥꯏꯃꯅ, "ꯑꯁ, ꯆꯥꯛ ꯂꯥꯝꯕꯅ ꯌꯥꯗ꯭ꯔꯦꯗ ꯁꯤꯗꯤ꯫ ꯆꯥꯔꯔꯣꯏꯁꯨ ꯍꯥꯏꯗꯣꯛꯈꯤꯒꯨꯝ ꯇꯧ꯫ ꯍꯧꯒꯠꯂꯨꯔꯗꯤ ꯐꯖꯅꯗꯤ ꯉꯥꯡꯉꯔꯣꯏ꯫ ꯑꯁ, ꯏꯟꯁꯥꯡ ꯃꯅꯝꯁꯤꯗꯤ꯫ ꯀꯔꯤꯅꯣ ꯃꯥꯅ ꯊꯣꯡꯂꯤꯕꯁꯤꯕꯣ? ꯑꯣꯟꯊꯣꯛꯅꯁꯨ ꯅꯝꯊꯤꯈ꯭ꯔꯦ꯫ ꯆꯥꯅꯤꯡ ꯊꯛꯅꯤꯡꯕꯒ ꯂꯣꯏ ꯍꯟꯈ꯭ꯔꯦ꯫" ꯃꯆꯥ ꯑꯍꯜ ꯑꯗꯨꯅ ꯆꯥꯛ ꯑꯗꯨ ꯊꯤꯔꯒ ꯈꯣꯡꯒꯥꯏ ꯆꯜꯂꯒ ꯆꯥꯛꯈꯣꯝ ꯆꯥꯎꯅ ꯆꯥꯎꯅ ꯍꯨꯛꯇꯨꯅ ꯆꯥꯏ꯫ ꯃꯣꯔꯣꯛ ꯑꯇꯦꯛꯄꯀꯥꯗꯨ ꯀ꯭ꯔꯧ ꯀ꯭ꯔꯧ ꯆꯤꯛꯏ꯫ ꯍꯤꯡꯆꯥꯕꯤ ꯑꯗꯨ ꯀꯥꯡꯈꯗꯒꯤ ꯃꯨꯟꯅ ꯌꯦꯡꯉꯤ꯫ ꯃꯄꯥꯒ ꯃꯅꯥꯎ ꯌꯥꯏꯃꯒꯗꯨ ꯈꯥꯡꯕ ꯉꯝꯗꯗꯨꯅ ꯍꯧꯒꯠꯂꯛꯂꯦ꯫ "ꯑꯆꯧꯕ, ꯅꯪꯅ ꯊꯣꯡꯕ ꯆꯥꯛ ꯏꯟꯁꯥꯡꯒꯤ ꯃꯅꯝꯁꯦ ꯏꯆꯥꯅꯨꯄꯥ ꯑꯇꯣꯝꯕꯗꯣ ꯅꯤꯡꯁꯤꯡꯂꯛꯏꯅꯦꯍꯦ꯫ ꯑꯩꯁꯨ ꯆꯥꯛꯈꯣꯝ ꯑꯃꯅꯤꯇ ꯍꯨꯛꯀꯦ꯫" "ꯄꯥꯕꯁꯤꯗꯤ ꯑꯩꯅ ꯊꯣꯡꯕꯅꯤ, ꯏꯅꯥꯎ ꯑꯇꯣꯝꯕꯅ ꯊꯣꯡꯕ ꯅꯠꯇꯦ꯫ ꯑꯗꯨꯅ ꯄꯥꯕ ꯇꯨꯝꯃꯨꯔꯣ꯫" "ꯇꯥꯆꯧ, ꯅꯕꯨꯛ ꯐꯠꯇ ꯇꯧꯅꯨ꯫ ꯈꯔ ꯈꯔ ꯆꯥꯃꯤꯟꯅꯁꯤꯗ꯫" "ꯅꯕꯨꯛ ꯐꯕ ꯄꯥꯕ ꯅꯕꯥꯅꯤ ꯑꯃꯨꯛ ꯊꯣꯡꯉꯒ ꯆꯥꯍꯧꯔꯣ꯫ ꯑꯩ ꯇꯨꯝꯕ ꯆꯪꯉꯦ꯫" "ꯀꯌꯥꯗ ꯃꯕꯨꯛ ꯐꯠꯇ꯭ꯔꯤꯅꯣ ꯌꯦꯡꯉꯨꯅꯦꯍꯦ꯫ ꯃꯁꯤꯕꯨ ꯑꯩꯅ ꯄꯣꯛꯄ ꯏꯆꯥꯅꯤꯀꯣ꯫" "ꯄꯥꯕꯅ ꯄꯣꯛꯄ꯭ꯔꯥ ꯀꯅꯥꯅ ꯄꯣꯛꯄꯅꯣꯗꯨꯗꯤ ꯈꯪꯗ꯭ꯔꯦ꯫ ꯄꯥꯕ, ꯑꯩ ꯄꯤꯛꯅ ꯄꯣꯛꯂꯛꯄꯅꯤꯅ ꯄꯥꯕꯁꯨ ꯑꯩꯒꯤ ꯏꯄꯥ ꯑꯁꯦꯡꯕꯔꯥ ꯈꯪꯗꯦ ꯑꯩꯁꯨ꯫" "ꯍꯩ, ꯅꯄꯥ ꯑꯁꯦꯡꯕ ꯅꯠꯇ꯭ꯔꯗꯤ ꯑꯩꯁꯦ ꯃꯤꯇꯣꯞꯂ ꯍꯥ? ꯑꯗꯨꯗꯤ ꯑꯩꯁꯨ ꯄꯥꯕꯒꯤ ꯍꯦꯛ ꯅꯆꯥ ꯑꯣꯏꯔꯝꯃꯅꯤ꯫" "ꯌꯥꯏꯃꯅ, ꯑꯩꯗꯤ ꯆꯐꯨꯗ ꯆꯒꯥ ꯈꯔ ꯌꯥꯎꯔꯤꯁꯦ, ꯑꯁꯤ ꯑꯣꯏꯅ ꯆꯥꯔ ꯇꯨꯝꯃꯒꯦ꯫ ꯏꯆꯥ ꯑꯇꯣꯝꯕ ꯁꯤꯕꯒꯤ ꯃꯍꯨꯠꯇ ꯅꯪ ꯑꯣꯏꯅ ꯁꯤꯔꯝꯕꯅ ꯐꯩ꯫ ꯅꯪꯁꯨ ꯍꯌꯦꯡ ꯅꯣꯡꯉꯥꯜꯂꯛꯄꯗ ꯍꯤꯡꯆꯥꯕꯤꯗꯨꯅ ꯆꯥꯔꯝꯂꯕꯗꯤ ꯐꯅꯤ, ꯅꯀꯣꯛ ꯉꯥꯛꯇ ꯉꯥꯏꯔꯝꯂꯕꯗꯤ꯫" "ꯍꯤꯡꯆꯥꯕꯤ ꯀꯥꯏꯅ? ꯇꯣꯛꯑꯣꯀꯣ ꯄꯥꯕ, ꯄꯥꯕꯒꯤ ꯍꯤꯡꯆꯥꯕꯤꯗꯣ ꯐꯥꯔꯒꯅꯦ ꯆꯥꯛ ꯊꯣꯡꯍꯟꯒꯦ꯫" ꯌꯥꯏꯃꯅ, "ꯆꯥꯛ ꯂꯥꯝꯕꯩꯔ ꯀꯩꯅꯣ, ꯆꯒꯥ ꯐꯥꯎꯕ ꯍꯥꯎꯏꯍꯦ꯫" "ꯌꯥꯏꯃ꯫" "ꯍꯥꯎ ꯄꯥꯕ꯫" "ꯆꯒꯥ ꯑꯝꯇ ꯌꯥꯎꯍꯧꯗ꯭ꯔꯕꯣ ꯆꯐꯨꯗ?" "ꯌꯥꯎꯗ꯭ꯔꯦ ꯄꯥꯕ, ꯑꯩꯅ ꯂꯣꯏ ꯆꯥꯊꯣꯛꯈ꯭ꯔꯦ꯫" "ꯅꯪꯁꯨ ꯅꯌꯥꯝꯕꯒ ꯀꯩꯝ ꯍꯦꯛ ꯈꯦꯠꯅꯗꯦꯀꯣ꯫ ꯐꯔꯦ ꯐꯔꯦ, ꯇꯨꯝꯂꯨꯔꯣ꯫ ꯑꯩꯗꯤ ꯏꯁꯤꯡꯅ ꯑꯣꯏꯅ ꯃꯦꯜꯂꯒꯦ꯫" ꯍꯤꯡꯆꯥꯕꯤ ꯑꯗꯨꯗꯤ ꯃꯆꯥ ꯑꯍꯜ ꯑꯗꯨꯅ ꯐꯥꯔꯒ ꯆꯥꯛ ꯊꯣꯡꯍꯟꯒꯦ ꯍꯥꯏꯕ ꯑꯗꯨꯗ ꯁꯥꯎꯕꯅ ꯂꯣꯏꯔꯦ꯫ ꯃꯆꯥ ꯑꯅꯤꯗꯨ ꯃꯥꯏ ꯃꯥꯒꯤ ꯐꯃꯨꯡꯗ ꯀꯥꯈ꯭ꯔꯦ꯫ ꯃꯄꯥꯗꯤ ꯏꯁꯤꯡ ꯐꯖꯅ ꯊꯛꯆꯤꯜꯂꯗꯨꯅ ꯐꯃꯨꯡꯗ ꯆꯪꯅꯅꯕ ꯇꯧꯏ꯫ ꯃꯄꯥꯒꯤ ꯋꯥꯈꯜ ꯑꯗꯨ ꯃꯥꯒꯤ ꯀꯥꯡꯈ ꯃꯈꯥꯗ ꯀꯩꯅꯣꯝꯃ ꯂꯩꯕꯒꯨꯝꯅ ꯃꯁꯥꯗ ꯐꯥꯎꯕꯒꯨꯝꯅ ꯇꯧꯏ꯫ "ꯀꯩꯅꯣꯅꯦ, ꯑꯩꯒꯤ ꯐꯃꯨꯡ ꯃꯈꯥ ꯑꯁꯤꯕꯨ ꯀꯩꯅꯣꯝ ꯂꯩꯕꯒꯨꯝ ꯇꯧꯏꯗ꯫ ꯑꯩꯕꯨ ꯄꯥꯛꯊꯔꯒ ꯌꯦꯡꯁꯤꯔꯅꯦ? ꯉꯝꯃꯔꯣꯏꯗ ꯄꯥꯛꯊꯕꯒ꯫ ꯍꯧꯖꯤꯛ ꯊꯛꯈꯤꯕ ꯏꯁꯤꯡ ꯃꯌꯥꯝ ꯑꯗꯨ ꯑꯃꯨꯛ ꯂꯣꯏꯅ ꯊꯣꯛꯂꯛꯑꯅꯤ꯫" ꯃꯄꯥꯁꯨ ꯐꯃꯨꯡꯗ ꯀꯥꯈ꯭ꯔꯦ꯫ ꯉꯥꯏꯍꯥꯛ ꯂꯩꯔꯒ ꯃꯣꯏ ꯑꯍꯨꯝꯗꯣ ꯅꯥꯈꯣꯛꯇꯨꯅ ꯇꯨꯝꯈ꯭ꯔꯦ꯫ ꯍꯤꯡꯆꯥꯕꯤꯗꯨ ꯆꯥꯛ ꯂꯥꯝꯕꯅ ꯀꯥꯡꯈ ꯃꯈꯥꯗꯒꯤ ꯇꯨꯃꯤꯟꯅ ꯊꯣꯛꯂꯛꯏ, ꯑꯗꯨꯒ ꯃꯆꯥ ꯑꯍꯜꯒꯤ ꯐꯃꯨꯡꯗ ꯇꯞꯅ ꯆꯪꯂꯛꯏ꯫ ꯃꯆꯥ ꯑꯍꯜ ꯑꯗꯨ ꯃꯌꯥ ꯀꯥꯗꯨꯅ ꯅꯥꯈꯣꯛꯇꯨꯅ ꯇꯨꯝꯂꯤꯉꯩ ꯑꯗꯨꯗ ꯍꯤꯡꯆꯥꯕꯤ ꯑꯗꯨꯅ ꯃꯉꯛꯁꯝ ꯑꯗꯨ ꯇꯥꯞ ꯂꯥꯎꯅ ꯄꯥꯏꯗꯨꯅ ꯄꯣꯛ ꯂꯥꯎꯅ ꯊꯨꯗꯦꯛꯏ꯫ ꯃꯆꯥ ꯑꯍꯜꯗꯨ ꯈꯨꯗꯛ ꯑꯗꯨꯗ ꯁꯤꯔꯝꯃꯤ꯫ ꯍꯤꯡꯆꯥꯕꯤ ꯑꯗꯨꯅ ꯃꯆꯥ ꯑꯍꯜ ꯑꯗꯨ ꯐꯃꯨꯡ ꯃꯊꯛ ꯑꯗꯨꯗ ꯁꯤꯠ ꯁꯤꯠꯇꯨꯅ ꯂꯣꯏꯅ ꯆꯥꯊꯣꯛꯂꯝꯃꯤ, ꯁꯔꯨ ꯑꯃꯠꯇ ꯌꯥꯎꯗꯕꯤꯗ ꯃꯁꯥ ꯉꯥꯛꯇ ꯑꯣꯏꯅ꯫ ꯑꯗꯨꯒ ꯇꯨꯃꯤꯟꯅ ꯊꯣꯛꯈ꯭ꯔꯦ꯫ ꯑꯍꯜ ꯑꯗꯨꯅ ꯉꯁꯥꯏ ꯍꯥꯏꯕꯗꯣ, ꯃꯥꯅ ꯄꯤꯛꯂꯤꯉꯩꯗ ꯍꯤꯡꯆꯥꯕꯤ ꯈꯔ ꯁꯣꯝꯂꯣꯝꯗ ꯄꯥꯏꯈꯤ ꯍꯥꯏꯕꯅꯤ꯫ ꯑꯗꯨꯅꯗꯤ ꯑꯩꯒꯤ ꯂꯩꯕꯥꯛꯁꯦ, ꯑꯩꯒꯤ ꯌꯨꯝꯁꯦ ꯁꯣꯝꯂꯣꯝꯗ ꯄꯥꯏꯔꯒ ꯊꯤꯔꯗꯤ ꯁꯣꯏꯗꯅ ꯐꯪꯒꯅꯤ꯫ ꯍꯤꯡꯆꯥꯕꯤ ꯑꯗꯨ ꯆꯤꯡꯌꯥ ꯑꯃꯗ ꯅꯣꯡꯉꯥꯟꯕ ꯉꯥꯏꯗꯨꯅ ꯂꯣꯠꯇꯨꯅ ꯂꯩꯈ꯭ꯔꯦ꯫ ꯑꯗꯨꯒ ꯍꯤꯡꯆꯥꯕꯤ ꯑꯗꯨꯒꯤ ꯁꯥꯒꯩꯒꯤ ꯃꯆꯦꯁꯤꯡ ꯑꯗꯨ ꯑꯃꯨꯛ ꯍꯤꯡꯆꯥꯕꯤ ꯑꯗꯨ ꯊꯤꯕ ꯂꯥꯛꯂꯝꯃꯤ꯫ ꯅꯣꯡꯉꯥꯜꯂꯛꯂꯦ꯫ ꯑꯗꯨꯕꯨ ꯑꯍꯜ ꯑꯗꯨꯒ ꯃꯆꯥ ꯌꯥꯏꯃꯒꯗꯤ ꯐꯅ ꯊꯦꯡꯂꯕ ꯐꯥꯎꯕ ꯇꯨꯝꯕ ꯍꯧꯒꯠꯇꯅ ꯇꯨꯝꯂꯤ꯫ ꯁꯣꯝꯗꯅ ꯃꯣꯔꯥꯝꯕ ꯃꯥꯒꯤ ꯁꯟꯕꯤꯒ ꯁꯅꯥꯎꯒꯗ ꯄꯨꯟꯕ ꯇꯥ ꯍꯥꯞꯄ ꯆꯩꯁꯨꯗꯨꯃ ꯊꯥꯡ ꯃꯆꯥꯗꯨꯃꯒ ꯊꯣꯛꯂꯛꯏ꯫ ꯃꯃꯥꯅꯗꯤ ꯊꯣꯡꯒꯥꯜꯗ ꯄꯨꯜꯂꯨ ꯍꯥꯏꯕꯅꯤ꯫ ꯑꯗꯨꯕꯨ ꯁꯅꯥꯎ ꯑꯗꯨꯅ ꯀꯣꯏꯆꯦꯟ ꯆꯦꯟꯕꯗꯒꯤ ꯁꯟꯕꯤ ꯑꯗꯨꯁꯨ ꯃꯆꯥꯒꯤ ꯃꯇꯨꯡ ꯏꯟꯅꯗꯨꯅ ꯆꯦꯟꯈ꯭ꯔꯦ꯫ ꯑꯗꯨꯅ ꯃꯣꯔꯥꯝꯕꯁꯨ ꯁꯟꯕꯤꯒꯤ ꯃꯇꯨꯡꯗ ꯇꯥꯟꯅꯈ꯭ꯔꯦ꯫ ꯍꯤꯡꯆꯥꯕꯤ ꯑꯗꯨꯁꯨ ꯃꯤꯠꯁꯤꯡꯗꯨꯅ ꯀꯣꯏꯌꯦꯡ ꯌꯦꯡꯂꯨꯕꯗ ꯃꯊꯛꯇ ꯋꯥꯡꯅ ꯄꯥꯏꯔꯤꯕ ꯃꯆꯦ ꯍꯤꯡꯆꯥꯕꯤꯁꯤꯡ ꯑꯗꯨ ꯎꯔꯝꯃꯤ꯫ "ꯑꯦ, ꯏꯆꯦꯁꯤꯡꯅꯤ, ꯑꯩ ꯂꯧꯕ ꯂꯥꯛꯏ!" ꯍꯤꯡꯆꯥꯕꯤ ꯑꯗꯨꯅ ꯆꯤꯡꯅꯨꯡꯗꯒꯤ ꯆꯦꯟꯊꯣꯛꯇꯨꯅ ꯃꯣꯏꯒꯤ ꯈꯪꯅꯕꯤꯗ ꯈꯨꯠ ꯍꯥꯏꯔꯝꯃꯤ, ꯃꯆꯦꯁꯤꯡ ꯑꯗꯨꯕꯨ ꯎꯅꯅꯕ ꯍꯥꯏꯗꯨꯅ꯫ ꯃꯆꯦ ꯍꯤꯡꯆꯥꯕꯤꯁꯤꯡ ꯑꯗꯨꯅ, "ꯑꯦ, ꯑꯥꯗ ꯂꯩꯔꯤꯅꯦ ꯑꯩꯈꯣꯏ ꯑꯇꯣꯝꯕꯤꯗꯤ꯫ ꯀꯔꯥꯏꯅꯣ? ꯑꯣ, ꯃꯥꯅꯦ, ꯃꯥꯅꯦ, ꯑꯩꯈꯣꯏꯒꯤ ꯑꯇꯣꯝꯕꯤꯅꯤ꯫ ꯂꯥꯛꯑꯣ, ꯄꯥꯏꯊꯔꯁꯦ, ꯑꯗꯨꯒ ꯌꯨꯝꯗ ꯄꯨꯈꯤꯅꯕ꯫ ꯃꯥꯗꯤ ꯍꯤꯡꯕꯨ ꯍꯤꯡꯉꯝꯃꯤꯅꯦ, ꯃꯤ ꯐꯠꯇꯕꯁꯤꯡꯅ ꯍꯥꯠꯄꯤꯔꯝꯒꯗ꯭ꯔꯥꯅ ꯈꯜꯂꯨꯔꯦ꯫ ꯃꯊꯪꯗꯗꯤ ꯃꯥ ꯄꯨꯔꯔꯣꯏꯁꯦ, ꯁꯦꯟꯅꯕ ꯌꯥꯝꯅ ꯋꯥꯏ꯫" ꯑꯁꯨꯝꯅ ꯍꯤꯡꯆꯥꯕꯤꯁꯤꯡ ꯑꯗꯨ ꯄꯥꯏꯊꯔꯛꯂꯦ, ꯑꯗꯨꯒ ꯍꯤꯡꯆꯥꯕꯤ ꯑꯇꯣꯝꯕꯤꯗꯨ ꯃꯣꯏꯒꯤ ꯂꯩꯕꯥꯛꯇ ꯄꯨꯈꯤꯅꯕ ꯄꯥꯏꯈꯠꯂꯛꯄꯗ ꯃꯣꯔꯥꯝꯕꯅ ꯁꯟ ꯇꯥꯟꯅꯕꯗꯨ ꯎꯔꯝꯃꯤ꯫ ꯁꯣꯝꯗꯁꯨ ꯑꯍꯜ ꯑꯗꯨꯒ ꯃꯆꯦ ꯌꯥꯏꯃꯒꯅ ꯍꯧꯒꯠꯂꯛꯄꯗ ꯃꯆꯥ ꯑꯍꯜ ꯑꯗꯨ ꯏ ꯇꯩꯗꯨꯅ ꯁꯔꯨ ꯄꯣꯂꯥꯡ ꯉꯥꯛꯇ ꯂꯩꯔꯝꯕ ꯑꯗꯨ ꯎꯕꯗ ꯃꯄꯥꯗꯨꯗꯤ ꯂꯥꯎꯔꯒ ꯋꯥꯟꯊꯈꯤꯔꯝꯃꯤ꯫ ꯌꯥꯏꯃꯗꯨꯅ ꯃꯌꯥꯝꯕꯒꯤ ꯁꯔꯨ ꯄꯣꯂꯥꯡꯗꯨ ꯎꯕꯗꯒꯤ ꯈꯨꯜ ꯂꯩꯀꯥꯏꯗ ꯀꯞꯇꯨꯅ ꯂꯥꯎꯗꯨꯅ ꯄꯥꯎ ꯇꯝꯕꯗꯒꯤ ꯃꯤꯑꯣꯏ ꯄꯨꯝꯕ ꯊꯥꯡ ꯇꯦꯟ ꯄꯥꯏꯗꯨꯅ ꯊꯣꯛꯅꯔꯛꯂꯦ꯫ ꯃꯣꯔꯥꯝꯕꯁꯨ ꯍꯜꯂꯛꯇ꯭ꯔꯦ ꯇꯥꯕꯗꯒꯤ ꯃꯤꯁꯤꯡ ꯑꯗꯨ ꯃꯣꯔꯥꯝꯕꯕꯨ ꯊꯤꯕ ꯌꯥꯎꯅꯔꯛꯂꯦ꯫ ꯁꯣꯝꯗꯅ ꯍꯤꯡꯆꯥꯕꯤ ꯑꯇꯣꯝꯕꯤꯗꯨꯅ ꯃꯤ ꯆꯥꯕ ꯃꯆꯦꯁꯤꯡꯗ ꯀꯞꯇꯨꯅ ꯉꯥꯏꯕꯒꯤ ꯋꯥꯔꯤ ꯂꯤ꯫ "ꯏꯆꯦ, ꯑꯩ ꯑꯥꯗꯒꯤ ꯅꯨꯄꯥꯁꯦ ꯐꯥꯔꯛꯀꯦ꯫ ꯌꯦꯟꯅ ꯌꯦꯟꯅꯗꯨꯅ ꯆꯥꯃꯤꯟꯅꯁꯦ ꯂꯝꯕꯤꯗ꯫" "ꯊꯦꯡꯉꯅꯤ, ꯌꯨꯝꯗ ꯍꯜꯂꯁꯤ꯫ ꯌꯨꯝꯗ ꯑꯣꯏꯅ ꯆꯥꯔꯨꯔꯁꯤ꯫ ꯏꯄꯥꯅ ꯃꯤ ꯃꯌꯥꯝ ꯐꯥꯔꯒꯅꯦ, ꯃꯩꯗ ꯌꯥꯏꯗꯨꯅ ꯊꯝꯍꯧꯕꯅꯦ꯫" "ꯑꯁ, ꯏꯆꯦ, ꯃꯣꯏ ꯁ꯭ꯋꯥꯏꯒꯤ ꯃꯤꯁꯦ ꯃꯍꯥꯎ ꯑꯃ ꯇꯧꯕꯅꯦ꯫ ꯃꯤ ꯑꯊꯨꯝꯕ ꯑꯃ ꯌꯥꯎꯕꯅꯦꯕ꯫ ꯅꯣꯏ ꯆꯥꯔꯒ ꯈꯪꯅꯤ꯫ ꯑꯩ ꯐꯥꯔꯛꯀꯦ ꯂꯝꯕꯤꯗ ꯆꯥꯅꯕ꯫" ꯃꯆꯦꯁꯤꯡꯗꯨꯅ ꯐꯅ ꯀꯟꯅ ꯊꯦꯡꯂꯕꯁꯨ ꯍꯤꯡꯆꯥꯕꯤ ꯑꯗꯨ ꯃꯣꯔꯥꯝꯕ ꯇꯝꯅ ꯄꯥꯏꯊꯈ꯭ꯔꯦ꯫ ꯃꯣꯔꯥꯝꯕꯁꯨ ꯍꯤꯡꯆꯥꯕꯤ ꯑꯗꯨꯅ ꯃꯌꯥ ꯍꯤꯒꯠꯇꯨꯅ ꯄꯥꯏꯊꯔꯛꯄ ꯑꯗꯨ ꯎꯏ꯫ ꯈꯨꯜꯒꯤ ꯃꯤꯁꯤꯡꯁꯨ ꯍꯨꯞꯇꯨꯅ ꯂꯥꯛꯄ ꯑꯗꯨ ꯃꯆꯦꯁꯤꯡ ꯑꯗꯨꯅ ꯎꯔꯝꯃꯤ꯫ "ꯑꯦ, ꯃꯤꯌꯥꯝ ꯑꯃ ꯊꯥꯡ ꯇꯦꯟ ꯄꯥꯏꯗꯨꯅ ꯂꯥꯛꯏꯅꯦ꯫ ꯀꯃꯥꯏ ꯇꯧꯅꯤ ꯁꯤꯗꯤ? ꯑꯇꯣꯝꯕꯤ, ꯂꯥꯛꯑꯣ, ꯊꯨꯅ ꯄꯥꯏꯈ꯭ꯔꯁꯤꯅꯦ ꯅꯪꯕꯣ꯫" "ꯉꯥꯏꯈꯣꯍꯦ ꯏꯆꯦ꯫ ꯑꯦ, ꯍꯤꯡꯆꯥꯕꯤ꯫ ꯑꯦ, ꯑꯁ꯫" ꯀꯤꯍꯦ꯫ ꯑꯗꯨꯗꯤ ꯇꯥ ꯃꯈꯨꯝꯁꯦ ꯁꯠꯇꯣꯛꯂꯒ ꯊꯤꯜꯂꯒꯦ꯫ ꯑꯦ, ꯆꯩ ꯅꯠꯇꯦꯅꯦ ꯃꯥꯏꯁꯤꯗꯤ꯫" ꯃꯤꯌꯥꯝ ꯑꯗꯨꯅ, "ꯍꯤꯡꯆꯥꯕꯤ, ꯍꯤꯡꯆꯥꯕꯤ, ꯃꯥ, ꯃꯔꯣꯟ ꯑꯃ ꯐꯥꯈꯤꯗꯣꯔꯦ꯫ ꯑꯥꯗꯁꯨ ꯍꯤꯡꯆꯥꯕꯤ ꯃꯌꯥꯝ ꯑꯃ ꯂꯩꯔꯦ꯫ ꯍꯥꯠꯂꯣ, ꯍꯤꯡꯆꯥꯕꯤ ꯍꯥꯠꯂꯣ!" ꯍꯤꯡꯆꯥꯕꯤꯗꯣ ꯃꯣꯔꯥꯝꯕ ꯐꯥꯒꯦ ꯇꯧꯔꯝꯂꯒ ꯍꯜꯂꯒ ꯄꯥꯏꯒꯦ ꯇꯧꯏ꯫ ꯑꯗꯨꯕꯨ ꯃꯣꯔꯥꯝꯕꯅ ꯃꯥꯒꯤ ꯇꯥ ꯑꯗꯨꯅ ꯍꯤꯡꯆꯥꯕꯤ ꯑꯗꯨ ꯊꯤꯟꯕ ꯍꯥꯟꯈꯤꯕꯅ ꯀꯟꯅ ꯄꯥꯏꯕ ꯉꯝꯈꯤꯗꯔꯦ꯫ ꯃꯤꯌꯥꯝ ꯑꯗꯨꯅ ꯆꯦꯟꯁꯤꯜꯂꯛꯇꯨꯅ ꯍꯤꯡꯆꯥꯕꯤ ꯑꯗꯨ ꯇꯥꯟꯅ ꯇꯥꯟꯅꯗꯨꯅ ꯌꯥꯟꯕꯋꯣ ꯊꯤꯟꯕꯋꯣ ꯇꯧꯗꯨꯅ ꯃꯆꯦꯠ ꯃꯆꯦꯠ ꯁꯦꯠꯇꯨꯅ ꯍꯥꯠꯂꯝꯃꯤ꯫ ꯍꯤꯡꯆꯥꯕꯤ ꯃꯆꯦꯁꯤꯡ ꯑꯗꯨ ꯀꯣꯏꯄꯥꯏ ꯄꯥꯏꯗꯨꯅ ꯀꯞꯄꯤ꯫ ꯍꯤꯡꯆꯥꯕꯤ ꯑꯃꯗꯨꯒꯤ ꯈꯨꯍꯥꯠꯇꯨ ꯎꯕꯗꯒꯤ ꯍꯤꯡꯆꯥꯕꯤꯁꯤꯡ ꯑꯗꯨ ꯄꯥꯏꯈ꯭ꯔꯦ꯫ ꯑꯃꯨꯛ ꯍꯟꯅꯁꯨ ꯍꯤꯡꯆꯥꯕꯤꯁꯤꯡ ꯑꯗꯨ ꯂꯥꯛꯈꯤꯗ꯭ꯔꯦ ꯃꯣꯏꯒꯤ ꯂꯩꯄꯥꯛ ꯑꯗꯨꯗ꯫ ꯍꯧꯖꯤꯛꯇꯤ ꯃꯤꯑꯣꯏꯕꯒꯤ ꯂꯩꯄꯥꯛ ꯑꯗꯨꯗ ꯃꯤ ꯃꯥꯡꯈꯤꯗ꯭ꯔꯦ꯫ ꯃꯄꯥꯅ ꯍꯥꯏꯕ ꯏꯟꯗꯕ ꯌꯥꯏꯃꯁꯨ ꯒ꯭ꯌꯥꯟ ꯇꯥꯗꯨꯅ ꯃꯄꯥꯒꯤ ꯁꯦꯕꯥ ꯇꯧꯗꯨꯅ ꯂꯩꯈ꯭ꯔꯦ꯫ ꯃꯣꯔꯥꯝꯕꯗꯤ ꯊꯧꯅꯥ ꯐꯕ ꯍꯤꯡꯆꯥꯕꯤꯗ ꯇꯥꯅ ꯊꯤꯟꯗꯨꯅ ꯐꯥꯕ ꯉꯝꯕꯒꯤ ꯃꯤꯡꯊꯣꯜ ꯐꯪꯗꯨꯅ ꯅꯨꯡꯉꯥꯏꯅ ꯄꯥꯟꯈꯤꯔꯝꯃꯤ꯫